ꯂꯥꯏꯚ ꯊꯥꯔꯒ꯫ ꯑꯩꯈꯣꯏ ꯊꯣꯏꯊꯣꯏꯒꯤ ꯌꯨꯝꯁꯦ ꯃꯌꯥꯝꯗ ꯌꯦꯡꯍꯟꯁꯤꯀꯣ꯫ ꯁꯤ ꯂꯩꯔꯦ꯫ ꯂꯥꯛꯀꯅꯤ꯫ ꯊꯣꯡꯅꯥꯎ ꯁꯤꯗ ꯊꯣꯡ꯫ ꯁꯤꯗ ꯑꯃ ꯂꯩꯔꯦ꯫ ꯁꯤꯒꯨꯝꯕ ꯑꯅꯤ ꯑꯍꯨꯝ ꯑꯇꯣꯞꯄꯗꯤ? ꯂꯞ ꯂꯥꯛꯑꯦꯍꯦ꯫ ꯍꯜꯂꯣ ꯃꯌꯥꯝ ꯍꯥꯏꯌꯣ꯫ ꯍꯜꯂꯣ ꯃꯌꯥꯝ꯫ ꯂꯥꯏꯚ ꯆꯪꯕꯤꯔꯛꯄꯒꯤ thank you. Thank you. ꯕ꯭ꯂꯦꯁꯤꯒꯤ ꯌꯨꯝ ꯁꯥꯔꯤꯌꯦ ꯀꯣ꯫ ꯑꯩꯈꯣꯏ ꯁꯤꯗꯩꯗ ꯉꯁꯤ ꯕ꯭ꯂꯦꯁꯤꯒꯤ ꯌꯨꯝ ꯁꯥꯔꯤ꯫ ꯁꯦ, ꯀꯃꯦꯟ ꯂꯥꯛꯑꯦꯁꯦ꯫ ꯃꯌꯥꯝ꯫ ꯇꯨ, ꯀꯩꯅꯣꯅ, ꯃꯥꯃꯣꯅ ꯍꯥꯏ ꯍꯥꯏꯔꯛꯑꯦ꯫ ꯁꯣꯅꯤꯌꯥ ꯅꯤꯡꯊꯧꯖꯝ, ꯍꯥꯏ ꯕ꯭ꯂꯦꯁꯤ꯫ ꯃꯥꯕꯣꯛ ꯁꯦꯝꯄꯥꯏ, ꯍꯦꯜꯂꯣ ꯕ꯭ꯂꯦꯁꯤ꯫ ꯍꯜꯂꯣ ꯃꯌꯥꯝꯗ ꯑꯝꯇ ꯍꯜꯂꯣ ꯍꯥꯏꯈ꯭ꯔꯣ꯫ ꯑꯩꯈꯣꯏ ꯍꯧꯖꯤꯛ ꯕ꯭ꯂꯦꯁꯤꯒꯤ ꯌꯨꯝ ꯁꯥꯔꯤ꯫ ꯀꯣ꯫ ꯅꯪ ꯀꯩꯝꯇ ꯍꯥꯏꯗ꯭ꯔꯤꯗꯣ ꯀꯩꯒꯤꯅꯣ? ꯃꯤ ꯍꯥꯏ ꯍꯜꯂꯣ ꯍꯥꯏꯈ꯭ꯔꯣ꯫ ꯍꯜꯂꯣ ꯃꯤ꯫ ꯍꯜꯂꯣ ꯃꯌꯥꯝ, ꯍꯜꯂꯣ ꯃꯤꯕꯨ ꯀꯩꯅꯣ? ꯍꯜꯂꯣ ꯁꯤ ꯄꯄꯥ ꯃꯌꯥꯝ꯫ ꯌꯦꯡꯒꯦ, ꯁꯤ ꯀꯩꯅꯣꯒꯤꯁꯤꯡꯁꯦ ꯀꯗꯥꯏ ꯀꯗꯥꯏ ꯉꯥꯛꯊꯣꯛꯀꯗꯣꯏꯅꯣ? ꯍꯜꯂꯣ ꯃꯌꯥꯝ꯫ ꯑꯩꯈꯣꯏ ꯊꯣꯏꯊꯣꯏꯒꯤ ꯌꯨꯝ ꯁꯥꯔꯤꯅꯦ꯫ ꯑꯩꯈꯣꯏꯒꯤ ꯊꯣꯏꯊꯣꯏꯒꯤ ꯌꯨꯝ ꯁꯥꯔꯤꯕꯤꯅꯦ꯫ ꯃꯤ, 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 ꯊꯣꯏꯊꯣꯏꯒꯤ ꯌꯨꯝꯁꯦ ꯐꯖꯕ꯭ꯔꯥ ꯌꯦꯡꯕꯤꯌꯣ꯫ ꯃꯤ, ꯃꯤ, ꯃꯤ꯫ ꯃꯌꯥꯝ, ꯊꯣꯏꯊꯣꯏꯒꯤ ꯌꯨꯝ ꯀꯟꯅ ꯁꯥꯔꯤ ꯇꯨ꯫ ꯐꯖꯅ ꯁꯥ꯫ ꯑꯣ, ये क्या कर दिया? ꯉꯥꯏꯈꯣ, ꯇꯧꯅꯨ, ꯄꯄꯥ ꯁꯤ ꯀꯣꯟꯅ ꯇꯧꯒꯦ ꯍꯥꯏꯕ꯫ ꯁꯤ ꯍꯥꯟꯅ ꯍꯥꯞꯍꯧꯗꯕ ꯌꯥꯔꯣꯏꯕꯀꯣ꯫ ꯑꯗꯨꯒ ꯑꯇꯩꯗꯤ ꯀꯣꯟꯅ ꯁꯦꯝꯒꯗꯕ꯫ ꯁꯤꯒꯤ ꯃꯁꯤꯗ꯫ ꯁꯦ, ꯃꯦꯁꯦꯖ ꯑꯃꯁꯨ ꯂꯥꯛꯑꯦ꯫ ꯃꯅꯨꯡ ꯆꯪꯊꯣꯛꯈ꯭ꯔꯦ꯫ ꯇꯥꯔꯛꯑꯣ, ꯇꯥꯔꯛꯑꯣ, ꯇꯥꯔꯛꯑꯣ꯫ ꯁꯦ, ꯀꯅꯥꯏ ꯀꯃꯦꯟ ꯂꯥꯛꯄꯅꯣ? ꯀꯃꯦꯟ ꯑꯃꯁꯦ ꯑꯝꯇ ꯄꯥꯒꯦꯁꯦ꯫ ꯁꯦ, ꯀꯅꯥꯏ ꯀꯃꯦꯟꯅꯣ? ꯁꯣꯅꯤꯌꯥ ꯅꯤꯡꯊꯧꯖꯝꯅ ꯕ꯭ꯂꯦꯁꯤꯒꯤ ꯌꯨꯝꯗꯣ ꯑꯃꯠꯇ ꯑꯃꯨꯛꯇ ꯌꯦꯡꯖꯒꯦꯗꯅ ꯍꯥꯏꯔꯛꯑꯦꯀꯣ꯫ ꯃꯥꯃꯣꯒꯤꯁꯨ ꯂꯥꯛꯑꯦ꯫ ꯏꯁꯩ ꯁꯛꯄ ꯍꯩꯌꯦ, ꯈꯔ ꯁꯦꯡꯅ ꯁꯛꯂꯛꯑꯣ ꯍꯥꯏ ꯃꯥꯕꯣꯛ ꯁꯦꯝꯄꯥꯏꯅ꯫ ꯁꯔꯣꯖꯤꯅꯤꯒꯤ ꯚꯤꯗꯤꯑꯣ ꯌꯦꯡꯉꯝꯕꯅꯦ ꯍꯥꯏ꯫ ꯍꯣꯏ, ꯌꯦꯡꯕꯒꯤ thank you. ꯌꯦꯡꯕꯒꯤ thank you. ꯃꯌꯥꯝ ꯌꯦꯡꯕꯤꯕꯒꯤ thank you ꯀꯣ꯫ ꯑꯩꯈꯣꯏ ꯉꯁꯥꯏ ꯁꯣꯔꯣꯖꯤꯅꯤ ꯆꯠꯄꯗ ꯕ꯭ꯂꯦꯁꯤꯒꯤ ꯌꯨꯝ ꯑꯃ ꯂꯩꯔꯛꯑꯦ꯫ ꯑꯗꯨ ꯌꯨꯝ ꯀꯟꯅ ꯄꯥꯟꯈꯠꯂꯤꯀꯣ꯫ ꯕ꯭ꯂꯦꯁꯤꯁꯤ ꯍꯧꯖꯤꯛ ꯃꯥꯒꯤ ꯇꯣꯉꯥꯟꯅ ꯃꯌꯨꯝ ꯁꯥꯔꯣ ꯍꯥꯏꯔꯦ꯫ ꯁꯤꯗ ꯊꯣꯡꯅꯥꯎ ꯑꯃ ꯂꯩꯔꯦ꯫ ꯁꯤꯅ ꯊꯣꯡꯅꯥꯎ ꯃꯆꯥ ꯃꯆꯥ ꯑꯁꯪꯕꯗꯤ ꯁꯤꯗ ꯑꯃ ꯂꯩꯔꯦ꯫ ꯕ꯭ꯂꯦꯁꯤꯒꯤ ꯌꯨꯝꯁꯤꯗꯤꯀꯣ, ꯃꯌꯥꯝ ꯕ꯭ꯂꯦꯁꯤꯒꯤ ꯌꯨꯝꯁꯦ ꯐꯖꯕ꯭ꯔꯥ ꯌꯦꯡꯕꯤꯔꯛꯎꯍꯦ꯫ ꯑꯦ, ꯌꯦꯡꯉꯣ, ꯑꯩꯒꯤ ꯌꯨꯝ ꯐꯖꯕꯗꯣ꯫ ꯑꯩꯈꯣꯏ ꯁꯤꯒꯨꯝꯕ ꯑꯃ, ꯉꯥꯏꯈꯣ, ꯑꯗꯨ ꯄꯤꯔꯛꯑꯣ, ꯑꯗꯨꯗꯤ ꯍꯥꯞꯄꯣ꯫ ꯃꯌꯥꯝ ꯑꯩꯒꯤ ꯌꯦꯡꯉꯣ, ꯌꯨꯝꯗꯣ꯫ ꯌꯦꯡꯗ꯭ꯔꯗꯤ ꯑꯩꯅ ꯁꯥꯎꯔꯛꯀꯅꯤ꯫ ꯕ꯭ꯂꯦꯁꯤꯒꯤ ꯌꯨꯝ ꯌꯦꯡꯗ꯭ꯔꯗꯤ ꯕ꯭ꯂꯦꯁꯤ ꯁꯥꯎꯔꯛꯀꯅꯤ ꯍꯥꯏ꯫ ꯃꯥꯃꯣꯗꯁꯨ, "ꯃꯥꯃꯣ, ꯀꯩ ꯏꯟꯖꯥꯡ ꯆꯥꯔꯒꯦ?" ꯍꯪꯉꯨ꯫ ꯃꯥꯃꯣ, ꯀꯩ ꯏꯟꯖꯥꯡ ꯆꯥꯔꯒꯦ? ꯌꯥꯝꯕꯨꯡ ꯃꯉꯥꯟꯗꯤ ꯀꯩꯗꯧꯔꯤꯒꯦ ꯍꯪꯉꯨ꯫ ꯁꯦ, ꯁꯤꯗ ꯀꯅꯥ ꯀꯅꯥꯅꯣ ꯑꯃꯁꯨ ꯂꯥꯛꯑꯦ꯫ ꯑꯟꯆꯜ ꯀꯨꯃꯥꯔꯤ, "ꯍꯦꯂꯣ ꯁꯥꯔ꯫" ꯇꯣ, "ꯍꯦꯂꯣ ꯑꯪꯀꯜ꯫" ꯕꯤꯀ꯭ꯔꯝ ꯑꯪꯀꯜ ꯂꯥꯛꯑꯦ꯫ "Hello uncle." Hello uncle. कैसे हो? आपका जोर, हाँ, कैसे हो? जोर से बोलना। कैसे हो? हम तो ठीक हो। हाँ, नमस्ते करो ना अंकल को। नमस्ते। हाँ। और ꯃꯥꯃꯣꯒꯤꯁꯨ ꯂꯥꯛꯑꯦ꯫ ꯆꯥꯗ꯭ꯔꯤꯌꯦ, ꯃꯥꯃꯣꯗꯤ ꯆꯥꯛ ꯆꯥꯗ꯭ꯔꯤ꯫ ꯅꯦꯅꯦ ꯃꯦꯔꯤꯒꯤꯁꯨ ꯂꯥꯛꯑꯦ꯫ "ꯕ꯭ꯂꯦꯁꯤꯒꯤ ꯗꯣꯜ ꯍꯥꯎꯁꯁꯦ ꯌꯥꯝ ꯐꯖꯩꯌꯦ" ꯍꯥꯏꯔꯛꯑꯦ꯫ Thank you. तो विक्रम अंकल ने बोला, "ठीक है," बोल रहा है। ꯃꯥꯃꯣꯅ ꯀꯩ ꯍꯥꯏꯔꯦ? "ꯃꯉꯥꯟꯗꯤ ꯏꯃꯨꯡꯗ ꯇꯤꯚꯤ ꯌꯦꯡꯍꯧꯕꯅꯦ꯫" ꯑꯦ, ꯌꯥꯝꯕꯨꯡ ꯃꯉꯥꯟꯗꯤ ꯇꯤꯚꯤ ꯌꯦꯡꯍꯧꯋꯦ ꯏꯃꯨꯡꯗ꯫ ꯑꯣ, ꯁꯥꯟꯅꯗꯕ꯭ꯔꯥ? अंकल ने बोला, "आप बताओ कैसे है?" बोल रहा है। ठीक हो। जोर से बोलो ना। ठीक हो। हाँ, ठीक हो अंकल। ठीक हो अंकल। ꯅꯤꯔꯃꯂꯥ ꯁꯤ ꯑꯩꯆꯅ, "ꯍꯥꯏ ꯕ꯭ꯂꯦꯁꯤ, कैसे हो डियर ꯍꯥꯏꯔꯛꯑꯦ꯫ ꯅꯤꯔꯃꯂꯥ ꯃꯥꯕꯣꯛꯅ ꯍꯥꯏꯔꯛꯑꯦ, कैसे हो? ठीक हूँ। ठीक हूँ। ठीक हूँ। ये तो ये भी है। Ding dong, ding dong, ding dong dong, ding dong, ding dong, ding dong dong. ꯃꯌꯥꯝ꯫ ꯃꯌꯥꯝ꯫ How to? Two, two, two. Vande ꯃꯍꯥ꯫ ꯍꯦ, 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 ꯗꯟꯗꯦ꯫ ꯁꯦ, ꯗꯟꯗꯦ ꯀꯅꯥꯅꯣ? ꯃꯍꯥ꯫ ꯀꯩꯅꯣꯅ, ꯃꯥꯃꯣꯅ ꯍꯥꯏꯔꯛꯑꯦ, ꯃꯃꯤꯗꯤ ꯎꯗꯦꯅ ꯏꯁꯧ ꯂꯥꯡꯍꯜꯂꯒ ꯊꯣꯛꯍꯜꯂꯛꯑꯣ꯫ ꯃꯃꯤ ꯆꯥꯛ ꯊꯣꯡꯉꯤꯌꯦ ꯍꯥꯏꯌꯣ꯫ ꯃꯃꯤ ꯆꯥꯛ ꯊꯣꯡꯉꯤꯕ? ꯆꯥꯛ ꯊꯣꯡꯉꯤ꯫ ꯃꯃꯤ ꯆꯥꯛ ꯊꯣꯡꯕ ꯂꯣꯏꯔꯒ ꯃꯃꯤꯁꯨ ꯌꯥꯎꯔꯅꯤ, ꯏꯁꯧ ꯂꯥꯡꯉ ꯊꯣꯛꯂꯛꯑꯅꯤꯀꯣ꯫ ꯅꯠꯇ꯭ꯔꯣ? ꯃꯃꯥ ꯏꯁꯧ ꯌꯥꯝ ꯂꯥꯡꯕ꯭ꯔꯣ? ꯂꯥꯡꯉꯦ꯫ ꯃꯈꯥꯗꯅ ꯀꯩꯅꯣ ꯍꯥꯞꯄꯤꯁꯦ ꯃꯥꯒꯤ? ꯁꯤꯒꯨꯝꯕ ꯑꯃ ꯀꯥꯏ ꯂꯩꯈ꯭ꯔꯦ? ꯁꯤꯒꯨꯝꯕ ꯑꯃ꯫ ꯁꯤ ꯅꯪ ꯊꯥꯗꯠꯈ꯭ꯔꯕꯣ? ꯁꯤ ꯅꯠꯇꯦ꯫ ꯁꯤ ꯑꯩ, ऐसे वाला निकाल दो, यहाँ भी देखो। एक ꯁꯦ, ꯀꯅꯥꯅꯣ ꯂꯥꯛꯑꯦꯁꯦ? ꯀꯩꯅꯣꯅ, ꯃꯥꯕꯣꯛ ꯅꯤꯔꯃꯂꯥꯅ ꯀꯩꯅꯣ ꯍꯥꯏꯔꯛꯑꯦ, "ꯚꯦꯔꯤ ꯒꯨꯗ" ꯍꯥꯏꯔꯦ꯫ ꯑꯗꯨꯒ ꯕꯤꯀ꯭ꯔꯝ अंकल ने क्या बोला है देखो, "मेरे घर कब आ रहे हो आप लोग?" अंकल के पास कब जाओगे हम? हाँ। कब जाना है? जाएंगे। जाएंगे कब? हाँ, कब जाएंगे? नहीं, अंकल बोल रहे हैं, कब आओगे? हाँ, आऊंगा। जल्दी आऊंगा अंकल बोलो। जल्दी आऊंगा अंकल, भाग के आऊंगा। भाग के आऊंगा। अंकल को बोलते हैं, "भाग के आऊंगा, जल्दी आऊंगा अंकल", है ना? अंकल के उसमें है, बाबू भी है अंकल के घर में, भैया भी है, है ना? बाबू। हाँ। बाबू, बाबू। बाबू है, भैया है। हाँ। ꯒꯦꯝꯁꯣ ꯑꯪꯀꯜ, ꯀꯩꯅꯣꯅꯦ, ꯑꯃꯤꯠ ꯑꯪꯀꯜꯒꯤꯁꯨ ꯂꯥꯛꯑꯦ꯫ ꯋꯥꯠꯁꯑꯦꯞꯇ ꯄꯤꯛ ꯑꯃ ꯊꯥꯕꯗꯨ ꯎꯔꯕꯣ ꯏꯇꯥꯎꯕꯤ? ꯏꯇꯥꯎꯕꯤ, ꯑꯩ ꯎꯗ꯭ꯔꯤꯌꯦ꯫ ꯀꯩꯅꯣꯅꯦ, ꯑꯩꯁꯦ ꯃꯥꯔꯀꯦꯠꯇꯩ ꯍꯜꯂꯛꯇ ꯉꯥꯏꯔꯤꯕꯀꯣ꯫ ꯑꯗꯣ ꯃꯥꯔꯀꯦꯠ, ꯀꯩꯅꯣ, ꯋꯥꯠꯁꯑꯦꯞꯀ ꯑꯝꯇ ꯌꯦꯡꯗ꯭ꯔꯤ꯫ ꯑꯩ ꯌꯦꯡꯒꯦ ꯁꯤ ꯀꯩꯅꯣ ꯇꯧꯔꯒ꯫ ꯑꯩꯈꯣꯏ ꯉꯁꯤ ꯃꯤꯁꯨ ꯂꯥꯛꯀꯗꯕ꯫ ꯉꯁꯤꯗ ꯃꯤ ꯂꯥꯛꯇꯣꯏꯅꯦ ꯑꯩꯈꯣꯏ ꯌꯨꯝꯗ, ꯄꯥꯕꯨꯡ꯫ ꯄꯥꯕꯨꯡ ꯂꯥꯛꯀꯗꯕꯅꯦ꯫ ये क्या दादा है? नहीं, इसमें क्या है, देखते हैं। दीदी, अच्छा। अच्छा, ꯁꯦ, ꯍꯥꯞꯆꯜꯂꯣ꯫ अच्छा तो ये दिखाते हैं पापा। ꯁꯦ, ꯁꯦ, ꯑꯩ ꯇꯧꯒꯦ, ꯑꯩ ꯇꯧꯒꯦ, ꯅꯪ ꯄꯥꯄꯥ ꯇꯧꯒꯦ꯫ ꯇꯨ, ꯂꯥꯏꯚꯇ ꯑꯝꯇ ꯌꯦꯡꯉꯨ ꯃꯌꯥꯝꯗ꯫ ꯃꯌꯥꯝꯗ ꯍꯜꯂꯣ ꯑꯝꯇ ꯍꯥꯏꯌꯨ꯫ ꯍꯜꯂꯣ꯫ ꯃꯌꯥꯝ ꯅꯨꯡꯉꯥꯏꯕꯤꯔꯤꯕꯣ? ꯃꯌꯥꯝ ꯅꯨꯡꯉꯥꯏꯕ꯭ꯔꯣ? ꯑꯩꯈꯣꯏ ꯊꯣꯏꯊꯣꯏꯒꯤ ꯌꯨꯝ ꯁꯥꯔꯤꯌꯦ꯫ ꯁꯦ, ꯁꯤꯒꯤ ꯃꯊꯛꯀꯤꯁꯦ ꯍꯥꯟꯅ ꯄꯨꯂꯧꯗ ꯌꯥꯔꯣꯏ꯫ ꯁꯦ, ꯃꯦꯁꯦꯖ ꯑꯃꯨꯛ ꯄꯥꯔꯛꯀꯦ, ꯁꯦ, ꯀꯃꯦꯟ ꯑꯃꯨꯛ ꯄꯥꯔꯛꯀꯦ꯫ ꯒꯦꯝꯁꯣ, ꯑꯣꯀꯦ ꯕꯣꯁ꯫ ꯃꯥꯃꯣꯅ ꯀꯔꯤ ꯍꯥꯏꯔꯛꯑꯦ? ꯕ꯭ꯂꯦꯁꯤ ꯉꯁꯤ ꯁ꯭ꯀꯨꯜ ꯆꯠꯄ꯭ꯔꯣ? ꯁ꯭ꯀꯨꯜ ꯆꯠꯄ꯭ꯔꯥꯌꯦ ꯃꯥꯃꯣꯅ? ꯆꯠꯇꯦ, ꯑꯩ ꯑꯣꯐ ꯑꯣꯏꯔꯤꯕ꯫ ꯑꯗꯨ ꯀꯟꯅ ꯍꯥꯏꯌꯨ, ꯃꯥꯃꯣ ꯇꯥꯔꯝꯃꯣꯏꯌꯦ꯫ ꯑꯩ ꯁ꯭ꯀꯨꯜ ꯆꯠꯇꯅ ꯂꯣꯛ ꯈꯨꯏꯌꯦꯕ꯫ ꯑꯩ ꯂꯣꯛ ꯈꯨꯗꯅ ꯃꯥꯃꯣ ꯁ꯭ꯀꯨꯜ ꯆꯠꯇ꯭ꯔꯤꯌꯦꯀꯣ꯫ ꯂꯣꯛ ꯈꯨꯕ ꯍꯦꯛ ꯐꯕꯒ ꯆꯠꯂꯅꯤ꯫ ꯑꯩꯈꯣꯏ ꯂꯣꯛ ꯈꯨꯕ ꯐꯔꯒ ꯆꯠꯂꯅꯤ ꯑꯩ꯫ ವಂದೇ ಮಾತರಂ, ವಂದೇ ಮಾತರಂ. ꯅꯪ ꯆꯪꯁꯤꯜꯂꯛꯀꯅꯨ, ꯌꯥꯝꯅ ꯎꯗꯦ ꯍꯥꯏꯕ ꯄꯄꯥ꯫ ꯁꯤꯒꯤꯁꯦ ꯃꯄꯥ ꯆꯥꯅꯗ꯭ꯔꯦꯕꯀꯣ꯫ ꯑꯗꯨꯒꯤ ꯁꯦꯝꯃꯦ꯫ ओ, ये निकल गया, निकल गया। वो तो निकलने दो, कोई बात नहीं, ठीक करेंगे। ꯅꯪ ꯁꯤ ꯇꯠꯇꯣꯔꯦ ꯑꯃ꯫ ꯁꯤ ꯇꯠꯇꯔꯕꯣ? ꯇꯠꯇꯔꯗꯤ ꯀꯟꯅ ꯀꯟꯅ ꯁꯦꯝꯒꯅꯨꯕ꯫ ꯀꯟꯅ ꯀꯟꯅ ꯁꯦꯝꯒꯗꯕ꯫ ꯁ꯭ꯇ꯭ꯔꯦꯠꯇ ꯁꯦꯝꯃꯨ ꯀꯀꯥ꯫ ꯑꯗꯨꯅꯦ꯫ ꯌꯥꯔꯦꯀꯣ? ꯌꯥꯔꯕꯣ? ꯌꯥꯏ꯫ क्या हो गया? ꯁꯤ ꯅꯥꯟꯊꯣꯛꯑꯦ꯫ ꯃꯄꯥ ꯁꯦꯝꯒꯦꯕꯀꯣ꯫ कोई बात नहीं। ꯃꯥꯒꯤ ꯁꯤ ꯆꯦꯁꯦ ꯇꯠꯂꯦꯕ꯫ ꯁꯤ ꯃꯌꯥꯝꯗ ꯑꯝꯇ ꯍꯥꯏ ꯍꯥꯏꯌꯨ, ꯃꯌꯥꯝ ꯃꯦꯁꯦꯖ ꯂꯥꯛꯑꯦ, ꯄꯄꯥ ꯀꯃꯦꯟ ꯑꯝꯇ ꯄꯥꯒꯦꯁꯦ꯫ ꯑꯩ ꯄꯥꯏꯒꯦ, ꯅꯪ ꯄꯥꯎ꯫ ꯍꯥ? ꯅꯪ ꯄꯥꯎ, ꯑꯩ ꯄꯥꯏꯒꯦꯕ꯫ ꯅꯪ ꯄꯥꯅꯤꯡꯗꯦ, ꯑꯩ ꯄꯥꯎꯋꯣ꯫ ꯄꯄꯥꯅ ꯄꯥꯗꯣꯏꯅꯦ꯫ ꯃꯥꯏꯁꯤ ꯄꯠꯂꯦ꯫ ꯁꯤ ꯌꯥꯗ꯭ꯔꯦ꯫ ꯕ꯭ꯂꯦꯁꯤꯒꯤ ꯌꯨꯝꯁꯤ ꯆꯦꯁꯦ ꯇꯠꯂꯦ꯫ कोई बात नहीं है, ये कोई बात नहीं है ना? ꯁꯦ, ꯀꯃꯦꯟ ꯑꯝꯇ ꯄꯥꯒꯦꯁꯦ ꯃꯌꯥꯝꯒꯤ꯫ ꯅꯦꯅꯦ ꯃꯦꯔꯤꯒꯤ, "ꯕ꯭ꯂꯦꯁꯤ, ꯅꯪ ꯗꯤꯁꯅꯤ ꯄ꯭ꯔꯤꯟꯁꯦꯁ ꯀꯔꯝꯕ ꯈ꯭ꯋꯥꯏꯗꯒꯤ ꯄꯥꯝꯒꯦ?" ꯗꯤꯁꯅꯤ ꯄ꯭ꯔꯤꯟꯁꯦꯁꯇ ꯅꯪ ꯀꯔꯝꯕ ꯄꯥꯝꯒꯦ? ꯃꯥꯃꯣꯅ, "ꯑꯩꯈꯣꯏ ꯃꯉꯥꯟ ꯂꯣꯛ ꯈꯔ ꯈꯔ ꯈꯨꯔꯤ, ꯕ꯭ꯂꯦꯁꯤ ꯏꯁꯩ ꯐꯖꯕ ꯑꯃ ꯁꯛꯂꯛꯑꯣ" ꯍꯥꯏ꯫ ꯑꯗꯣ ꯀꯩꯅꯣ, ꯌꯥꯝꯕꯨꯡ ꯃꯉꯥꯟꯁꯨ ꯂꯣꯛ ꯈꯨꯏ ꯍꯥꯏꯁꯦ꯫ ꯌꯥꯝꯕꯨꯡꯁꯨ ꯑꯥꯗ ꯂꯣꯛ ꯈꯨꯏ, ꯕ꯭ꯂꯦꯁꯤꯁꯨ ꯁꯤꯗ ꯂꯣꯛ ꯈꯨꯏ꯫ ꯏꯁꯩ ꯑꯝꯇ ꯁꯛꯂꯛꯑꯣꯌꯦ ꯃꯥꯃꯣꯅ꯫ ꯂꯣꯛ ꯈꯨꯏꯌꯦ꯫ ꯂꯣꯛ ꯈꯨꯏꯌꯦ? ꯂꯣꯛ ꯈꯨ ꯐꯔ ꯁꯛꯇꯣꯏꯔꯣ ꯑꯗꯨꯗꯤ? ꯅꯪ ꯃꯥꯃꯣꯅ ꯏꯁꯩ ꯅꯨꯡꯁꯤꯕ ꯑꯝꯇ ꯁꯛꯂꯛꯑꯣ ꯍꯥꯏꯔꯒ꯫ ꯃꯥꯃꯣꯗ, "ꯃꯥꯃꯣ, ꯀꯃꯥꯏꯅ ꯇꯧꯔꯤꯒꯦ? ꯃꯥꯃꯣꯗꯤ ꯅꯨꯡꯉꯥꯏꯔꯤꯕꯣ?" ꯍꯪꯉꯨꯗꯅ꯫ ꯃꯥꯃꯣ, ꯀꯩ ꯇꯧꯔꯤꯕꯅꯣ? ꯑꯩꯈꯣꯏ ꯅꯨꯡꯉꯥꯏꯕ꯭ꯔꯣ? ꯐꯖꯅ ꯆꯪꯁꯤꯜꯂ ꯍꯥꯏꯌꯣ꯫ ꯅꯪ ꯐꯣꯟ ꯅꯪꯉꯣꯟꯗ ꯅꯛꯁꯤꯜꯂꯒ ꯅꯪꯅ ꯌꯦꯡꯗ꯭ꯔꯤꯗꯣ ꯀꯩꯒꯤꯅꯣ? ꯑꯩꯈꯣꯏꯗ ꯉꯁꯤ ꯄꯥꯕꯨꯡ ꯂꯥꯛꯀꯗꯣꯏꯅꯦꯀꯣ꯫ ꯍꯥ꯫ ꯂꯥꯛꯇ꯭ꯔꯤꯕ? ꯄꯥꯕꯨꯡ ꯂꯥꯛꯇ꯭ꯔꯤ, ꯌꯧꯔꯛꯇ꯭ꯔꯤ, ꯂꯥꯛꯑꯦ, ꯂꯝꯕꯤꯗ ꯂꯩ꯫ ꯂꯝꯕꯤꯗ ꯀꯩꯅꯣ? ꯂꯝꯕꯤꯗꯤ ꯇ꯭ꯔꯦꯟꯗ꯫ ꯇ꯭ꯔꯦꯟꯗ? ꯇ꯭ꯔꯦꯟ ꯇꯣꯡꯉꯤꯕꯣ? ꯇ꯭ꯔꯦꯟ ꯇꯣꯡꯉꯤ꯫ ꯑꯣ, ꯌꯧꯗ꯭ꯔꯤꯕ꯭ꯔꯣ ꯃꯥ? ꯌꯧꯗ꯭ꯔꯤ꯫ ꯑꯣ, ꯌꯧꯔꯒ ꯌꯦꯡꯁꯦ ꯂꯥꯛꯄꯗ꯫ ꯁ꯭ꯇꯨꯗꯤꯑꯣ꯫ ꯁꯤꯔꯥ? फट गया। फट गया, है ना? फट गया। इसलिए, है ना? इसलिए फट गया पापा, ऐसे करो। से पापा तो कोई बात नहीं पापा। पापा, पापा, पापा। हाँ। ꯂꯣꯏꯗꯣꯔꯦ꯫ ꯉꯁꯥꯏꯒꯤ ꯀꯩꯅꯣ ꯃꯆꯩ ꯃꯆꯥꯗꯨꯗꯤ? ये था, ये। ꯁꯦ, ꯁꯦ, ꯁꯤꯃ ꯍꯥꯞꯄꯦ꯫ ꯁꯤꯃ꯫ ꯍꯧꯖꯤꯛ ꯕ꯭ꯂꯦꯁꯤꯒꯤ ꯌꯨꯝ ꯂꯣꯏꯗꯣꯔꯦ꯫ ꯇꯨ꯫ ꯁꯤꯖꯨ, ꯁꯤꯖꯨ꯫ ꯄꯄꯥ! ꯁꯤꯖꯨ꯫ ꯌꯦꯡꯉꯣ꯫ ꯍꯥꯞꯇꯣꯏꯅꯤ, ꯂꯣꯏ ꯍꯥꯞꯇꯣꯏꯅꯤ꯫ ꯁꯦ, ꯀꯃꯦꯟ ꯂꯥꯛꯄ꯭ꯔꯥ ꯃꯌꯥꯝꯒꯤ? ꯀꯃꯦꯟꯁꯨ ꯄꯥꯗꯣꯏꯅꯤꯀꯣ꯫ ꯀꯃꯦꯟ ꯄꯥꯔꯒ ꯇꯧꯗꯣꯏꯅꯦ꯫ ꯑꯇꯩꯗꯤ ꯐꯖꯔꯦ꯫ ꯁꯤꯃ ꯆꯦꯁꯦ ꯁꯣꯏꯔꯦ꯫ ꯁꯤꯁꯤꯃ꯫ ꯁꯣꯏꯗꯦ, ꯄꯄꯥ꯫ ꯁꯤꯁꯦ, ꯆꯦꯁꯦ ꯇꯠꯂꯦꯕꯀꯣ꯫ ꯑꯗꯨꯒꯤ꯫ मगर ये तो फटता है, पापा। मगर ये तो ꯌꯥꯔꯦ, ꯌꯥꯔꯦ꯫ ꯁꯤ ꯁꯦꯝꯃꯦ꯫ ꯑꯗꯨꯒ ꯁꯤ ꯀꯥꯏꯗ? ꯁꯤꯁꯤꯅ, ꯁꯦ, ꯀꯃꯦꯟ ꯑꯝꯇ ꯄꯥꯒꯦꯁꯦ꯫ ꯀꯃꯦꯟ ꯍꯧꯖꯤꯛ ꯂꯥꯛꯇ꯭ꯔꯤ꯫ ꯀꯃꯦꯟ ꯂꯥꯛꯑꯒ ꯑꯃꯨꯛ ꯄꯥꯁꯤꯀꯣ꯫ ꯃꯌꯥꯝ, ꯑꯩꯈꯣꯏꯗꯤ ꯕ꯭ꯂꯦꯁꯤꯒꯤ ꯌꯨꯝ ꯁꯥꯕ ꯂꯣꯏꯔꯛꯀꯗꯣꯔꯦ꯫ ꯕ꯭ꯂꯦꯁꯤꯒꯤ ꯌꯨꯝ ꯈꯔꯗꯤ ꯄꯤꯂꯔꯁꯦ ꯇꯠꯇꯣꯔꯦ꯫ ꯃꯥꯏ ꯆꯦꯁꯤ ꯄ꯭ꯔ ꯄ꯭ꯔ ꯇꯠꯄ ꯌꯥꯎꯔꯦ꯫ ꯑꯗꯩꯗꯤ ꯁꯤꯁꯤꯅ ꯀꯔꯝꯕꯅꯣ? ꯁꯤ ꯑꯃ꯫ ꯃꯁꯤꯒꯤ꯫ ꯁꯤꯒꯤꯁꯤꯅ ꯁꯤꯗ ꯂꯥꯏꯠ ꯑꯃ ꯊꯥꯜꯂꯅꯤ ꯀꯣ꯫ ꯕ꯭ꯂꯦꯁꯤꯒꯤ ꯁꯤꯗ ꯂꯥꯏꯠ ꯑꯃ ꯊꯥꯟꯖꯜꯂꯅꯤ꯫ ꯁꯤꯁꯤꯅ ꯅꯠꯇꯦ, ꯁꯤꯒꯤ ꯂꯥꯏꯠꯁꯤꯅ ꯁꯤꯗ ꯊꯥꯟꯒꯗꯧꯕ꯫ ꯑꯣꯀꯦ꯫ ꯑꯣꯀꯦ꯫ ꯑꯗꯨꯒ ꯁꯣꯝꯒꯤꯁꯤꯅ ꯁꯤꯗ ꯑꯃ ꯊꯥꯜꯂꯕꯀꯣ꯫ ꯂꯩ ꯐꯖꯕ ꯑꯃ ꯍꯧꯍꯜꯂꯕ꯫ ꯂꯩ ꯐꯖꯕ ꯁꯤꯗ꯫ ꯑꯗꯨꯒ ꯁꯤꯗꯁꯨ ꯂꯩ ꯐꯖꯕ ꯑꯃ ꯍꯧꯍꯜꯂꯁꯦꯕꯀꯣ꯫ ꯑꯗꯣ ꯍꯥꯞꯆꯜꯂꯣ, ꯍꯥꯞꯆꯜꯂꯣ, ꯁꯤꯗꯁꯨ ꯂꯩ ꯍꯥꯞꯆꯜꯂꯣ, ꯁꯤꯗꯁꯨ ꯍꯥꯞꯆꯜꯂꯣ, ꯁꯤꯗ ꯑꯃ ꯍꯥꯞꯆꯜꯂꯣ꯫ ꯃꯌꯥꯝ, ꯕ꯭ꯂꯦꯁꯤꯒꯤ ꯌꯨꯝꯁꯦ ꯇꯨ, ꯎꯕ꯭ꯔꯥ ꯎꯗꯕ꯭ꯔꯥ? ꯃꯌꯥꯝꯗ ꯌꯨꯝ ꯎꯠꯁꯤꯔ ꯕ꯭ꯂꯦꯁꯤꯒꯤ? ꯍꯧꯖꯤꯛ ꯌꯨꯝ ꯂꯣꯏꯔꯛꯀꯗꯧꯔꯦ, ꯈꯤꯇꯪ ꯈꯤꯇꯪ ꯉꯥꯏꯔꯦ꯫ ꯌꯥꯗ꯭ꯔꯕꯣ? ꯑꯃ ꯋꯥꯠꯂꯤ ꯁꯤꯗ꯫ ꯀꯥꯏ ꯂꯩꯒꯦ ꯊꯤꯌꯨ꯫ ꯇꯨ ꯁꯤꯗ ꯍꯥꯞꯅꯕ ꯑꯃ, ꯐ꯭ꯂꯥꯋꯔ ꯑꯃ꯫ ꯁꯣꯔꯥꯏꯁꯝ, ꯕ꯭ꯂꯦꯁꯤꯒꯤ ꯄꯄꯥꯁꯦ ꯀꯔꯤ ꯖꯣꯕ ꯄꯥꯏꯕꯤꯔꯤꯕꯅꯣ? ꯋꯥꯔꯧꯕꯤꯔꯣꯏ꯫ ꯖꯣꯕꯀꯤ ꯃꯇꯥꯡꯁꯦ ꯑꯩꯈꯣꯏ ꯍꯥꯟꯅ 30K ꯌꯧꯔꯀꯥꯟꯗ ꯍꯥꯏꯅꯕꯤꯌꯦꯅ ꯃꯌꯥꯝꯒ ꯍꯥꯏꯅꯈ꯭ꯔꯕꯅꯦꯀꯣ꯫ ꯑꯗꯨꯗꯨꯒꯤ ꯇꯨ ꯕ꯭ꯂꯦꯁꯤꯒꯤ ꯌꯨꯝꯁꯦ ꯃꯌꯥꯝ ꯐꯖꯕ꯭ꯔꯥ ꯌꯦꯡꯕꯤꯌꯨ꯫ ꯑꯗꯣ ꯍꯧꯖꯤꯛ ꯁꯥꯕ ꯈꯤꯇꯪ ꯋꯥꯠꯂꯤ, ꯑꯌꯥꯝꯕꯗꯤ ꯂꯣꯏꯁꯤꯜꯂꯛꯑꯦ꯫ ꯑꯩꯅ ꯉꯁꯥꯏꯗꯒꯤ ꯕ꯭ꯂꯦꯁꯤ ꯏꯕꯥꯅꯤ ꯁꯤ ꯁꯥꯔꯤꯅꯦ ꯄꯥꯡꯈꯠꯄꯒꯤ꯫ क्या करना है? ꯁꯤꯅ ꯀꯔꯝꯕꯅꯣ? ꯁꯤꯗ ꯑꯃ ꯂꯩꯔꯦ꯫ ꯁꯤꯁꯤꯅ ꯀꯗꯥꯏꯗ ꯍꯥꯞꯅꯕ? ꯁꯤꯒꯤ ꯇꯨꯁꯤ ꯃꯊꯛꯀꯤꯁꯤꯗ ꯍꯥꯞꯅꯕ꯫ ꯁꯤꯗꯩꯗ꯫ ꯁꯤꯗ ꯍꯥꯞꯄꯅꯤ꯫ ꯑꯗꯨꯒ ꯁꯤ ꯃꯄꯥꯟ ꯃꯄꯥꯟꯒꯤꯁꯨ, ꯊꯣꯡꯅꯥꯎꯒꯤ ꯃꯄꯥꯟ ꯋꯥꯠꯂꯤ꯫ ꯊꯣꯡꯅꯥꯎ ꯃꯄꯥꯟ ꯁꯤꯗ ꯂꯩꯔꯦ꯫ ꯑꯣꯀꯦ, ꯚꯦꯔꯤ ꯒꯨꯗ꯫ ꯃꯌꯥꯝꯗ ꯆꯥꯛ ꯆꯥꯅꯔꯕꯣ? ꯆꯥꯛ ꯆꯥꯗ꯭ꯔꯤꯕꯣ? ꯆꯥꯛ ꯆꯥꯅꯔꯕꯣ? ꯇꯨ ꯁꯤꯗ ꯂꯩꯔꯦ꯫ ꯁꯤꯗ ꯐ꯭ꯂꯥꯋꯔ ꯑꯃ꯫ ꯁꯤꯗ ꯍꯥꯞꯄꯣ, ꯁꯤꯗ ꯍꯥꯞꯄꯣ꯫ ꯑꯗꯨꯒ ꯑꯇꯩ ꯀꯔꯤ ꯀꯔꯤ ꯂꯩꯔꯤ? ꯁꯤꯁꯤꯃꯒ ꯍꯥꯞꯀꯗꯧꯕ꯫ ꯁꯤꯃ ꯂꯩꯔꯤ, ꯁꯤꯃ ꯂꯩꯔꯤ꯫ ꯁꯤ ꯍꯥꯞꯄꯒꯦ꯫ ꯀꯥꯈꯠꯂꯛꯀꯅꯨ꯫ ꯃꯤ ꯃꯌꯥꯝ ꯀꯃꯦꯟ ꯄꯥꯔꯤꯁꯦ꯫ ꯍꯥꯏ ꯍꯜꯂꯣꯅ ꯍꯥꯏꯌꯣ꯫ ꯃꯤꯅ ꯕ꯭ꯂꯦꯁꯤꯁꯦ ꯃꯔꯝ ꯃꯣꯛꯇ꯭ꯔꯦ ꯍꯥꯏꯈ꯭ꯔꯅꯤ꯫ ꯕ꯭ꯂꯦꯁꯤꯁꯦ ꯃꯔꯝ ꯃꯣꯛꯇ꯭ꯔꯦ ꯍꯥꯏꯈ꯭ꯔꯅꯤ꯫ ꯑꯗꯨꯅ ꯃꯌꯥꯝꯗ ꯅꯨꯡꯉꯥꯏꯕꯤꯔꯤꯕꯣ ꯃꯌꯥꯝ? ꯃꯌꯥꯝ ꯅꯨꯡꯉꯥꯏꯕ꯭ꯔꯣ? ꯕ꯭ꯂꯦꯁꯤ ꯃꯔꯝ ꯃꯣꯛꯂꯛꯑꯕꯅꯦ꯫ ꯁꯤꯁꯨ ꯀꯩꯅꯣ? ꯀꯩꯅꯣ? ꯁꯤꯁꯤꯅ ꯁꯨꯃꯥꯏꯅ ꯇꯧꯔꯒ꯫ ꯀꯩꯅꯣ, ꯀꯩꯅꯣ? ꯑꯗꯨ ꯅꯥꯀꯟ ꯑꯅꯤꯗꯣ ꯀꯔꯝꯕꯗ ꯍꯥꯞꯅꯕꯅꯣ? ꯁꯤꯗ ꯌꯥꯎꯔꯤꯕ? ꯁꯦ, ꯑꯇꯩ ꯀꯃꯦꯟ ꯑꯝꯇ ꯄꯥꯒꯦꯁꯦ, ꯄꯄꯥ ꯀꯃꯦꯟ ꯑꯃ꯫ ꯁꯣꯔꯥꯏꯁꯝꯅ ꯍꯥꯏꯁꯦ, "ꯐꯖꯩꯌꯦ ꯏꯆꯥꯅꯨꯄꯥꯒꯤ ꯁ꯭ꯀꯨꯜ ꯗꯦꯖꯀꯤ ꯄ꯭ꯔꯣꯖꯦꯛꯇ ꯁꯥꯈꯤꯕꯗꯨ ꯅꯤꯡꯁꯤꯡꯂꯛꯑꯦ" ꯍꯥꯏꯌꯦ꯫ ꯀꯩꯅꯣ? ꯁꯨꯃꯥꯏꯅꯅꯦ, ꯑꯪꯀꯜꯒꯤ ꯀꯩꯅꯣꯅꯦ, ꯌꯨꯝ, ꯑꯉꯥꯡꯒꯤꯅꯦ, ꯁ꯭ꯀꯨꯜꯒꯤ ꯄ꯭ꯔꯣꯖꯦꯛꯇꯁꯨ ꯁꯨꯃꯥꯏꯅ ꯁꯥꯈꯤꯑꯕ, ꯚꯩꯌꯥꯒꯤꯗ, ꯗꯗꯥꯒꯤꯗ꯫ ꯑꯗꯨꯗꯣ ꯅꯤꯡꯁꯤꯡꯉꯛꯑꯦ, ꯕ꯭ꯂꯦꯁꯤꯒꯤ ꯌꯨꯝꯁꯦ ꯎꯕꯗ ꯍꯥꯏꯕ꯫ ꯑꯝꯇꯁꯨ ꯁꯥꯕꯤꯌꯣ꯫ ꯁꯨꯃꯥꯏꯅ ꯃꯣꯏꯒꯤꯁꯨ ꯂꯦꯛꯇꯣꯏꯅꯦ ꯀꯣꯐꯤꯗ꯫ ꯍꯥꯞꯇꯣꯏꯅꯦ, ꯍꯥꯞꯇꯣꯏꯅꯦ, ꯑꯗꯨ ꯍꯥꯞꯇꯣꯏꯅꯦ꯫ ꯑꯗꯨ ꯁꯤꯒꯤ ꯃꯊꯛꯁꯦ ꯃꯥꯏꯁꯦ ꯀꯗꯥꯏꯗ ꯁꯤ ꯅꯞꯐꯝꯗꯤ ꯌꯥꯎꯗꯦꯕ, ꯃꯥꯏꯁꯦ ꯀꯗꯥꯏꯗ ꯅꯞꯄꯤꯅꯣ? ꯉꯁꯤꯗꯤ ꯕ꯭ꯂꯦꯁꯤꯒꯤ ꯃꯃꯥꯁꯦ ꯀꯅꯥꯝꯇꯅ ꯍꯪꯕꯤꯔꯛꯇ꯭ꯔꯦ ꯃꯥꯜꯂꯦꯅꯦ꯫ ꯑꯩꯅ ꯁꯤ ꯑꯣꯟꯅꯔꯦ, ꯁꯤ ꯃꯃꯥꯡꯗ ꯌꯥꯎꯒꯗꯧꯕ꯫ ꯑꯩ ꯀꯩꯅꯣꯅꯦ, ꯏꯕꯨꯡꯉꯣꯅ ꯍꯥꯏꯔꯝꯅꯦ, "ꯃꯃꯤꯗꯤ ꯀꯥꯏ ꯂꯩꯈ꯭ꯔꯦ? ꯏꯁꯧ ꯂꯥꯡꯉ ꯊꯣꯛꯍꯜꯂꯛꯑꯣꯅ"꯫ ꯕ꯭ꯂꯦꯁꯤꯒꯤ ꯃꯃꯥꯁꯦ ꯌꯥꯝ ꯀꯟꯅ ꯆꯥꯛ ꯊꯣꯡꯉꯤ, ꯑꯗꯨꯗꯨꯅ ꯁꯣꯝꯗ ꯑꯣꯟꯅꯔꯝꯕ꯫ ꯊꯣꯛꯂꯛꯄ ꯌꯥꯗ꯭ꯔꯦ꯫ ꯑꯁ, ꯀꯤꯁꯟꯅꯁꯤ ꯌꯦꯡꯉꯣ꯫ ꯍꯅꯨꯔꯒ ꯊꯣꯏꯊꯣꯏ ꯄꯛꯇ꯭ꯔꯦꯀꯣ꯫ ꯆꯨꯝꯃꯦ, ꯁꯤꯗ ꯂꯣꯏ ꯌꯥꯎꯔꯦ꯫ ꯉꯁꯥꯏꯒꯤ ꯄꯄꯥꯅ ꯌꯦꯡꯕꯗ ꯑꯣꯟꯅ ꯇꯩꯅ ꯍꯥꯞꯄꯝꯕꯩꯅꯦ꯫ ꯃꯌꯥꯝꯅ ꯀꯩꯅꯣ ꯕ꯭ꯂꯦꯁꯤꯁꯦ ꯉꯥꯎꯔꯕ ꯍꯥꯏꯔꯅꯤ꯫ ꯅꯪ ꯀꯩ ꯁꯥꯟꯅꯩꯅꯣꯗꯣ? ꯃꯌꯥꯝ ꯆꯥꯛ ꯆꯥꯕꯤꯔꯕꯣ? ꯀꯔꯤ ꯀꯔꯤ ꯃꯊꯦꯜ ꯆꯥꯅꯔꯒꯦ ꯍꯥꯏꯌꯣ꯫ ꯀꯔꯤ ꯆꯥꯅꯔꯒꯦ? ꯃꯊꯦꯜ ꯃꯊꯦꯜ ꯆꯥꯔꯕꯣ? ꯃꯊꯦꯜ ꯃꯊꯦꯜ ꯆꯥꯔꯕꯣ? ꯀꯔꯤ ꯆꯥꯕꯤꯔꯒꯦ? ꯃꯊꯦꯜ ꯃꯊꯦꯜ ꯆꯥꯔꯕꯣ? ꯁꯤꯁꯨ ꯀꯥꯏꯗ ꯍꯥꯞꯇꯣꯏꯅꯣ? ꯁꯤꯁꯨ꯫ ꯑꯗꯨꯒ ꯑꯩ ꯁꯤꯒꯤꯁꯦ ꯁꯤꯗ ꯑꯃ ꯂꯩꯔꯦꯀꯣ꯫ ꯁꯦ, ꯁꯦ꯫ ꯀꯃꯦꯟ ꯂꯥꯛꯄ꯭ꯔꯥ ꯌꯦꯡꯉꯨ, ꯄꯄꯥ ꯀꯃꯦꯟ ꯄꯥꯗꯣꯏꯅꯤ꯫ ꯀꯃꯦꯟ ꯂꯥꯛꯄ꯭ꯔꯣ? ꯂꯥꯛꯇꯦꯗ꯫ ꯂꯥꯛꯇꯤꯌꯦ꯫ ꯁꯤꯗ ꯀꯣꯟꯁꯝ ꯗꯣꯂꯔꯒꯤ ꯂꯥꯛꯏꯁꯤꯗꯤ ꯕ꯭ꯂꯦꯁꯤꯒꯤ ꯗꯣꯅꯠ ꯂꯩꯕꯤꯗꯣꯏꯅꯤ ꯍꯥꯏ꯫ ꯕ꯭ꯂꯦꯁꯤꯒꯤ ꯗꯣꯅꯠ ꯆꯥꯅꯤꯡꯕ꯭ꯔꯣ ꯅꯪ? ꯗꯣꯅꯠ ꯂꯩꯕꯤꯅꯤꯌꯦ ꯕ꯭ꯂꯦꯁꯤꯒꯤ꯫ ꯅꯍꯥꯟꯃꯨꯛ ꯍꯥꯏꯕꯗꯣ꯫ ꯅꯍꯥꯟꯃꯨꯛ ꯍꯥꯏꯕꯗꯣ꯫ ꯑꯗꯨꯗꯤ thank you ꯍꯥꯏꯈ꯭ꯔꯣꯗꯅ꯫ Thank you. Thank you. Thank you. Thank you. ꯁꯤꯒꯨꯝꯕ ꯌꯨꯝꯒꯤ ꯀꯩꯅꯣ ꯁꯤꯗ ꯑꯃ ꯂꯩ꯫ ꯕ꯭ꯂꯦꯁꯤꯒꯤ ꯌꯨꯝꯁꯤꯗꯤ ꯃꯇꯝ ꯌꯥꯝ ꯆꯪꯉꯤꯍꯦ ꯁꯥꯕꯗ꯫ ꯀꯩꯅꯣꯁꯦ, ꯃꯤꯁꯇꯤꯁꯦ ꯏꯌꯥ ꯌꯥꯗꯦ, ꯌꯥꯝ ꯃꯇꯝ ꯌꯥꯝ ꯆꯪꯉꯤꯀꯣ꯫ ꯕ꯭ꯂꯦꯁꯤꯒꯤ ꯌꯨꯝ ꯁꯥꯕ ꯃꯤꯁꯇꯤꯁꯤ ꯌꯥꯗꯦ, ꯃꯇꯝ ꯌꯥꯝ ꯆꯪꯉꯤ꯫ ꯁꯤꯗ ꯑꯃ ꯂꯩꯔꯦ, ꯂꯣꯏꯗꯣꯔꯦ, ꯂꯣꯏꯗꯣꯔꯦ꯫ ꯕ꯭ꯂꯦꯁꯤꯒꯤ ꯌꯨꯝ ꯁꯥꯕ ꯂꯣꯏꯗꯣꯔꯦ꯫ ꯁꯤ ꯍꯥꯟꯅ ꯄꯨꯊꯣꯛꯑꯁꯦ꯫ ꯍꯥ? ꯁꯤ ꯑꯃ ꯂꯩꯔꯦ꯫ ꯂꯣꯏꯗꯣꯔꯦ ꯍꯧꯖꯤꯛ ꯕ꯭ꯂꯦꯁꯤꯒꯤ꯫ ꯁꯤ ꯀꯃꯦꯟ ꯂꯥꯛꯄ꯭ꯔꯣ? ꯂꯥꯛꯇꯦ꯫ ꯂꯥꯛꯏꯁꯤꯗꯤ ꯀꯣꯟꯁꯝ ꯗꯣꯂꯔꯅ, "Blessy, you are blessed to have a good memory" ꯍꯥꯏ꯫ ꯍꯥ? ꯀꯩ ꯍꯥꯏꯕꯅꯣ? ꯍꯥ, ꯅꯪꯒꯤꯗꯤ ꯍꯌꯦꯡ ꯇꯨꯡ ꯀꯣꯏꯅꯅꯦ ꯅꯤꯡꯁꯤꯡꯅꯅꯕ ꯌꯥꯝ ꯂꯩꯔꯦ, ꯌꯥꯝ ꯐꯔꯦ ꯍꯥꯏꯕ꯫ ꯅꯪ ꯍꯧꯖꯤꯛ ꯂꯣꯛ ꯊꯨꯡꯉꯦ, ꯏꯁꯩ ꯁꯛ ꯌꯥꯗꯦ, ꯏꯁꯩ ꯁꯛꯑꯦꯅ꯫ ꯑꯗꯨꯗꯤ ꯃꯌꯥꯝꯗ ꯏꯁꯩ ꯁꯛꯑꯣꯗꯅ, ꯏꯁꯩ ꯑꯝꯇ ꯁꯛ ꯇꯥꯍꯜꯂꯣꯗꯅ꯫ ꯐꯖꯕ꯫ ꯃꯌꯥꯝ ꯏꯁꯩ ꯁꯛꯆꯔꯛꯀꯦ ꯍꯥꯏꯔꯒ ꯁꯛꯑꯣ꯫ ꯊꯣꯏꯊꯣꯏ, ꯏꯁꯩ ꯑꯝꯇ ꯁꯛꯇꯣꯛꯂꯛꯑꯣ꯫ ꯁꯤꯃꯁꯨ ꯂꯣꯏꯔꯦ꯫ ꯋꯥ, ꯕ꯭ꯂꯦꯁꯤꯒꯤ ꯌꯨꯝꯁꯤꯗꯤ ꯂꯣꯏꯁꯤꯜꯂꯛꯑꯦꯍꯦ ꯁꯥꯕ꯫ ꯕ꯭ꯂꯦꯁꯤꯒꯤ ꯌꯨꯝꯁꯤꯗꯤ, ꯇꯨ, ꯇꯨ, ꯁꯤꯒꯨꯝꯕ, ꯁꯤꯒꯤ ꯃꯊꯛꯁꯤ ꯁꯤꯒꯨꯝꯕ ꯑꯃ ꯋꯥꯠꯂꯦ꯫ ꯇꯨ꯫ ꯑꯃ ꯌꯦꯡꯉꯣ, ꯑꯗꯨꯒꯨꯝꯕ ꯑꯃ꯫ ꯑꯉꯥꯡꯕꯗꯣ, ꯑꯗꯨ ꯌꯥꯎꯔꯕ? ꯚꯦꯔꯤ ꯒꯨꯗ, ꯑꯗꯨꯅꯤ꯫ ꯁꯤ ꯂꯥꯛꯑꯣ, ꯁꯤꯗꯩꯗ ꯐꯝꯃꯒ ꯃꯌꯥꯝ ꯋꯥꯔꯤ ꯁꯥꯟꯅꯁꯤ ꯂꯥꯛꯑꯣꯅꯦ꯫ ꯉꯥꯏꯈꯣ꯫ ꯑꯗꯨ ꯅꯪ ꯁꯤ ꯃꯃꯥꯡꯗ ꯐꯝꯃꯨ ꯂꯥꯛꯑꯣ, ꯁꯤꯗ ꯐꯝꯃꯒ ꯁꯥꯟꯅꯁꯦ ꯍꯥꯏꯕ꯫ ꯃꯤꯅ ꯕ꯭ꯂꯦꯁꯤ ꯎꯗ꯭ꯔꯦ ꯍꯥꯏꯔꯅꯤ꯫ ꯕ꯭ꯂꯦꯁꯤ ꯀꯗꯥꯏ ꯆꯠꯈ꯭ꯔꯦ, ꯕ꯭ꯂꯦꯁꯤ ꯀꯗꯥꯏ ꯆꯠꯈ꯭ꯔꯦ ꯍꯪꯉꯅꯤ꯫ ꯕ꯭ꯂꯦꯁꯤ ꯎꯗ꯭ꯔꯗꯤ ꯅꯨꯡꯉꯥꯏꯇꯦ ꯍꯥꯏꯔꯛꯀꯅꯦꯕ꯫ ꯃꯤꯅꯅꯦ, ꯕ꯭ꯂꯦꯁꯤꯗꯤ ꯅꯨꯡꯁꯤꯌꯦꯕꯀꯣ꯫ ꯑꯗꯨꯅ ꯕ꯭ꯂꯦꯁꯤ ꯌꯥꯎꯗ꯭ꯔꯗꯤ ꯅꯨꯡꯉꯥꯏꯇꯦ ꯍꯥꯏꯔꯛꯑꯅꯤ꯫ ꯑꯣ, ꯌꯥꯎꯔꯒꯦ ꯑꯩ꯫ ꯕ꯭ꯂꯦꯁꯤ ꯌꯥꯎꯔꯛꯑꯒꯦ꯫ ꯁꯤꯒꯤ ꯑꯉꯥꯡꯕ ꯁꯤꯒꯨꯝꯕꯁꯤꯗꯤ ꯊꯣꯏꯊꯣꯏ꯫ ꯍꯥ? ꯁꯤꯗꯩꯗ ꯑꯃ ꯁꯨꯃꯥꯏꯅ ꯐꯥꯔꯤꯁꯦ꯫ ꯁꯤ ꯀꯔꯝꯕ ꯑꯣꯏꯗꯣꯏꯅꯣ? ꯑꯇꯣꯞꯄꯒꯤ ꯂꯩꯔꯤꯕꯣ? ꯂꯩꯇꯦꯗ꯫ ꯇꯨ ꯁꯤꯒꯤ ꯀꯂꯔꯁꯦ ꯌꯦꯡꯉꯣ ꯁꯤꯗꯩꯗ꯫ ꯃꯆꯨ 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 ꯔꯦꯟꯕꯣ ꯀꯂꯔꯒꯤ ꯇꯥꯏꯞꯇ ꯇꯧꯕ ꯑꯃ ꯌꯥꯎꯋꯦꯗꯅ꯫ ꯁꯤ, ꯁꯤ, ꯁꯤ꯫ ꯁꯤ꯫ ꯁꯤꯗ ꯂꯩꯔꯦ꯫ ꯑꯗꯨꯔꯣ? ꯑꯗꯨ ꯅꯠꯇꯕ ꯃꯥꯜꯂꯦꯗ꯫ ꯁꯦ, ꯃꯌꯥꯝ ꯀꯃꯦꯟ ꯏꯔꯛꯄ꯭ꯔꯣ ꯑꯝꯇ ꯌꯦꯡꯉꯣ, ꯀꯃꯦꯟ ꯄꯥꯁꯤꯁꯦ꯫ ꯃꯥꯏꯁꯤ ꯆꯦꯁꯦ ꯆꯥꯎꯃꯜꯂꯦ ꯃꯥꯅ ꯍꯥꯞꯄꯛꯏꯁꯦ꯫ ꯀꯔꯤ? ꯁꯤꯒꯤ ꯆꯦꯁꯦ ꯆꯥꯎꯃꯜꯂꯦ, ꯆꯪꯉꯨ ꯌꯥꯗ꯭ꯔꯦ ꯃꯅꯨꯡꯗ꯫ ꯃꯅꯨꯡꯗ? ꯁꯨꯃꯥꯏꯅ ꯅꯝꯐꯨꯗ ꯇꯧꯍꯟꯒꯦ꯫ ꯁꯤ ꯆꯦꯁꯦ ꯀꯛꯄꯗ ꯃꯣꯏꯅ ꯈꯔ ꯀꯛꯄꯗ ꯋꯥꯠꯂꯦ꯫ ꯀꯣꯏꯕꯅꯦ, ꯄꯄꯥ꯫ ꯑꯗꯨꯝ ꯁꯦꯝꯖꯤꯜꯂꯒꯦꯀꯣ, ꯄꯄꯥꯅ꯫ ꯑꯗꯨꯝ ꯁꯦꯝꯖꯤꯜꯂꯣ꯫ ꯑꯗꯨꯝ ꯁꯦꯝꯖꯤꯜꯂꯣ꯫ ꯑꯗꯨꯝ ꯁꯦꯝꯖꯤꯜꯂꯁꯤꯀꯣ꯫ ꯅꯪ ꯂꯣꯏ ꯍꯨꯟꯗꯣꯛꯈ꯭ꯔꯕꯣ? ꯍꯥ? ꯅꯪ ꯂꯣꯏ ꯍꯨꯟꯗꯣꯛꯈ꯭ꯔꯕꯣ? ꯑꯔꯦ, ꯑꯃ ꯄꯨꯔꯛꯑꯣ, ꯁꯤꯗꯩꯗ ꯍꯨꯠꯀꯗꯧꯕ ꯋꯥꯠꯂꯤꯌꯦ꯫ ꯀꯗꯥꯏ ꯍꯨꯟꯗꯣꯛꯎꯔꯤꯅꯣ? ꯑꯃ ꯄꯨꯔꯛꯑꯣ, ꯑꯃ꯫ ꯂꯩꯇ꯭ꯔꯕꯣ? ꯂꯩꯇ꯭ꯔꯗꯤ ꯇꯣꯛꯑꯣ ꯌꯥꯔꯦ꯫ ꯁꯤꯁꯦ ꯑꯗꯨꯝ ꯀꯥꯎꯈ꯭ꯔꯕꯅꯤ꯫ ꯅꯪꯅ ꯂꯣꯏꯅꯃꯛ ꯍꯨꯟꯇꯣꯛꯄꯗꯤ ꯌꯥꯎꯈ꯭ꯔꯦ꯫ ꯌꯥꯎꯗꯦꯗ꯫ ꯌꯥꯎꯕꯩꯅꯤꯅꯦ ꯂꯩꯇ꯭ꯔꯤꯁꯦ꯫ ꯅꯪ ꯍꯥꯟꯅ ꯄꯄꯥꯗ ꯍꯪꯉꯝꯒꯗꯧ ꯅꯠꯇ꯭ꯔꯣ, "ꯄꯄꯥ, ꯁꯤ ꯍꯨꯟꯇꯣꯛꯄ ꯌꯥꯔꯕ꯭ꯔꯥꯅ?" ꯁꯣꯝꯗ ꯂꯥꯛꯑꯣ, ꯂꯥꯏꯚ ꯇꯧꯔꯒ ꯅꯪ ꯑꯗꯣꯝꯗ ꯂꯣꯠꯂꯤꯗꯣ ꯀꯩꯒꯤꯅꯣ? ꯌꯣꯠꯀꯦꯕ꯫ ꯃꯌꯥꯝꯅ "ꯕ꯭ꯂꯦꯁꯤ ꯂꯥꯏꯚ ꯇꯧꯔꯝꯃꯦ, ꯑꯗꯨꯒ ꯕ꯭ꯂꯦꯁꯤꯗꯤ ꯂꯣꯠꯈ꯭ꯔꯦ" ꯍꯥꯏꯔꯅꯤ꯫ ꯁꯤꯅ ꯂꯥꯁ ꯑꯣꯏꯔꯦ, ꯁꯤ ꯍꯥꯞꯄ ꯌꯥꯔꯅꯤ꯫ ꯁꯨꯝ ꯅꯥꯟꯊꯣꯔꯛꯀꯗꯧꯔꯦ꯫ ꯁꯤꯕꯨ ꯀꯩꯅꯣ? ꯑꯗꯨ ꯄꯄꯥ ꯁꯦꯝꯒꯦ, ꯄꯥꯏꯅꯨ꯫ ꯃꯥꯏ ꯁꯤꯒꯤꯁꯦ ꯆꯥꯟꯅꯗ꯭ꯔꯦ꯫ ꯄꯄꯥ ꯈꯤꯇꯪ ꯀꯛꯑꯝꯒꯦ, ꯀꯃꯦꯟ ꯑꯝꯇ ꯄꯥꯔꯝꯒꯦꯁꯦ꯫ ꯁꯣꯔꯥꯏꯁꯝꯅ ꯕ꯭ꯂꯦꯁꯤꯒꯤ ꯐꯦꯃꯤꯂꯤꯁꯦ ꯑꯩꯅ ꯌꯥꯝ ꯅꯨꯡꯁꯤꯖꯕ ꯐꯦꯃꯤꯂꯤꯅꯦ ꯍꯥꯏꯌꯦ꯫ Thank you ꯍꯥꯏꯈ꯭ꯔꯣ꯫ Thank you. ꯅꯪ ꯑꯗꯨꯝ ꯌꯦꯡꯉ ꯍꯥꯏꯒꯗꯧꯅꯤ, ꯌꯦꯡꯗꯅ ꯍꯥꯏꯕ꯭ꯔꯣ? ꯃꯤꯉꯣꯟꯗ Thank you. ꯑꯗꯨꯅꯤ, ꯃꯤꯉꯣꯟꯗ ꯋꯥ ꯍꯥꯏꯕꯗ ꯌꯦꯡꯗꯅ ꯍꯥꯏꯕ ꯌꯥꯗꯦ꯫ ꯀꯣꯟꯁꯝ ꯗꯣꯂꯔꯅ, "ꯕ꯭ꯂꯦꯁꯤ, ꯅꯪ ꯌꯥꯝꯅ ꯃꯦꯃꯣꯔꯤ ꯐꯩ, ꯉꯔꯥꯡ ꯍꯥꯏꯈꯤꯕꯗꯨ ꯅꯤꯡꯁꯤꯡꯂꯝꯃꯦ" ꯍꯥꯏꯔꯛꯑꯦ꯫ ꯑꯗꯨꯒ "ꯕ꯭ꯂꯦꯁꯤ, you are blessed to have a good memory" ꯍꯥꯏꯀꯣ꯫ ꯑꯗꯨꯒ ꯀꯣꯟꯁꯝ ꯗꯣꯂꯔꯅ, "ꯕ꯭ꯂꯦꯁꯤ, ꯅꯪ ꯌꯨꯝꯗ ꯊꯣꯛꯅꯤꯡꯗ꯭ꯔꯣ?" ꯍꯥꯏ꯫ ꯃꯅꯤꯄꯨꯔꯗ ꯊꯣꯛꯅꯤꯡꯗ꯭ꯔꯌꯦ, ꯕꯣꯕꯣꯛ ꯃꯅꯥꯛꯇ꯫ ꯍꯣꯏ꯫ ꯕꯣꯕꯣꯛ ꯃꯅꯥꯛꯇ ꯆꯠꯅꯤꯡꯗ꯭ꯔꯥ ꯍꯥꯏ꯫ ꯆꯠꯅꯤꯡꯉꯦ꯫ ꯆꯠꯅꯤꯡꯉꯦ꯫ ꯆꯠꯇꯣꯏꯅꯦ ꯑꯩꯈꯣꯏꯁꯨ ꯀꯣ꯫ ꯑꯩꯈꯣꯏꯁꯨ ꯆꯠꯇꯣꯏꯅꯦ꯫ ꯀꯔꯥꯏꯅꯣ? ꯁꯤꯗ ꯑꯃꯨꯛ ꯋꯥꯠꯍꯧꯕꯗꯣ꯫ ꯄꯤꯖꯥ ꯆꯥꯅꯤꯡꯉꯦ ꯍꯧꯖꯤꯛ꯫ ꯄꯤꯖꯥ ꯆꯥꯅꯤꯡꯉꯦ꯫ ꯍꯧꯖꯤꯛ ꯀꯩꯅꯣ ꯂꯥꯛꯑꯅꯤꯌꯦ꯫ ꯄꯥꯕꯨꯡ ꯂꯥꯛꯑꯅꯤꯌꯦ꯫ ꯅꯪ ꯀꯩꯅꯣ ꯁꯤ ꯌꯦꯡꯉꯝꯃꯨꯀꯣ꯫ ꯄꯄꯥ ꯁꯤ ꯈꯤꯇꯪ ꯀꯛꯄꯤꯔꯨꯒꯦ, ꯃꯣꯏꯁꯦ ꯍꯦꯜꯂꯦꯕ꯫ ꯑꯩꯗꯤ ꯉꯁꯥꯏ ꯍꯜꯂꯣ ꯇꯧꯔꯝꯃꯕꯅꯦ, ꯅꯣꯏꯅ ꯑꯝꯇ ꯎꯕꯤꯗ꯭ꯔꯒ꯫ ꯍꯜꯂꯣ ꯃꯌꯥꯝ, ꯑꯩꯁꯦ ꯑꯩꯈꯣꯏ ꯃꯤ ꯑꯃꯁꯨ ꯂꯥꯛꯇꯣꯏꯕ, ꯑꯗꯨꯗꯨꯒꯤ ꯑꯩꯁꯦ ꯍꯤꯟꯖꯥꯡ ꯈꯤꯇꯪ ꯍꯥꯎꯕ ꯑꯝꯇ ꯊꯣꯡꯉꯤ꯫ ꯉꯥ ꯉꯧꯔꯝꯃꯤꯅꯦ, ꯉꯥ ꯑꯣꯏꯅ ꯊꯣꯡꯉꯦ꯫ ꯉꯁꯤꯗꯤ ꯉꯥ ꯑꯣꯏꯅ ꯄꯤꯖꯔꯒꯦꯅ꯫ ꯑꯩꯗꯤ ꯁꯤꯗꯒꯤ, ꯃꯥ, ꯌꯥꯝ ꯐꯖꯩꯌꯦ꯫ ꯁꯤꯗꯒꯤ ꯀꯩꯅꯣꯁꯤꯗꯤ ꯑꯝꯇ ꯎꯔꯔꯣꯏ, ꯑꯩꯗꯤ ꯄꯥꯕ ꯊꯣꯛꯇ꯭ꯔꯦ꯫ ꯀꯩꯅꯣ? ꯃꯣꯏ ꯏꯔꯛꯏꯁꯤꯡꯁꯦ ꯑꯝꯇ ꯎꯗ꯭ꯔꯦꯕ ꯑꯩ꯫ ꯑꯩ ꯄꯥꯔꯝꯃꯗꯥꯏ ꯅꯣꯡꯃ꯫ ꯅꯠꯇꯦꯗ, ꯁꯨꯝꯕ ꯍꯥꯏꯕ꯫ ꯑꯩꯁꯦ ꯃꯤꯠꯁꯦ ꯁꯣꯛꯇꯕ ꯁꯥꯔ ꯂꯩꯔꯤꯅꯦ, ꯁꯣꯛꯇꯤ ꯁꯣꯛꯑꯕꯅꯦ꯫ ꯑꯩꯈꯣꯏ ꯀꯀꯥꯅ ꯍꯥꯏꯅꯦ, ꯑꯩꯁꯦ ꯃꯤ, ꯆꯦ ꯍꯌꯦꯡ ꯂꯥꯛꯇꯣꯏꯕ ꯑꯣꯏꯔꯗꯤ ꯀꯩꯅꯣꯝ ꯍꯥꯏꯅꯤꯡꯉꯤ꯫ ꯃꯤꯠ ꯁꯣꯛꯄ ꯁꯥꯗꯅ ꯂꯩꯔꯤꯅꯦꯌꯦ ꯑꯩꯁꯦ꯫ ꯄꯤꯖꯥ ꯆꯥꯒꯦ, ꯃꯃꯥ꯫ ꯀꯔꯤ? ꯄꯤꯖꯥ ꯅꯠꯇꯦ, ꯆꯥꯛ ꯑꯣꯏꯅ ꯆꯥꯁꯦ, ꯄꯤꯖꯥ ꯍꯌꯦꯡ ꯆꯥꯁꯦ꯫ ꯄꯤꯖꯥ꯫ ꯍꯧꯖꯤꯛꯇꯤ ꯊꯦꯡꯉꯅꯤ꯫ ꯍꯧꯖꯤꯛ ꯀꯗꯥꯏꯗꯒꯤ ꯄꯤꯖꯥꯅꯣ? ꯆꯥꯛ ꯆꯥꯔꯝꯗꯥꯏꯗ ꯄꯤꯖꯥ ꯆꯥꯕ ꯌꯥꯗꯦ꯫ ꯆꯥꯛ ꯆꯥꯔꯝꯗꯥꯏꯗ ꯄꯤꯖꯥ ꯆꯥꯔꯗꯤ ꯆꯥꯛ ꯆꯥꯕ ꯌꯥꯔꯔꯣꯏ꯫ ꯍꯌꯦꯡ ꯂꯩꯁꯦ, ꯍꯌꯦꯡ, ꯍꯌꯦꯡ꯫ ꯆꯥꯛꯅ ꯃꯔꯨ꯫ ꯃꯃꯥ ꯂꯩꯖꯔꯦ꯫ ꯂꯩꯗꯣꯏꯅꯦ, ꯂꯩꯗꯣꯏꯅꯦ꯫ ꯆꯥꯛꯅ ꯃꯔꯨꯅꯦ꯫ ꯂꯩꯖꯔꯦ꯫ ꯑꯇꯩꯁꯤꯗꯤꯅꯦ, ꯆꯥꯔꯁꯨ ꯌꯥꯕ, ꯆꯥꯗ꯭ꯔꯁꯨ ꯌꯥꯕ ꯄꯣꯠꯅꯦ, ꯈꯪꯉꯕ꯭ꯔꯥ? ꯆꯥꯛꯇꯤ ꯆꯥꯗꯕ ꯌꯥꯗꯦ꯫ ꯃꯥꯒꯤ ꯆꯦꯅꯤꯅ ꯑꯃ ꯈꯤꯇꯪ ꯆꯥꯟꯅꯗꯕꯗꯕ ꯑꯗꯨ ꯃꯨꯛꯅꯕ ꯀꯣꯟꯁꯝ ꯗꯣꯂꯔ ꯍꯥꯏꯔꯣ? ꯕ꯭ꯂꯦꯁꯤ, ꯅꯪ ꯌꯨꯝꯗ ꯊꯣꯛꯅꯤꯡꯗꯕ꯭ꯔꯣ ꯍꯪꯉꯦ, ꯊꯣꯛꯅꯤꯡꯗ꯭ꯔꯣ ꯍꯪꯉꯛꯑꯦ꯫ ꯊꯣꯛꯅꯤꯡꯉꯦ꯫ ꯊꯣꯛꯅꯤꯡꯉꯦ꯫ ꯑꯩ ꯉꯁꯥꯏꯅ ꯍꯪꯈ꯭ꯔꯦ꯫ ꯅꯪ ꯉꯁꯥꯏ ꯍꯥꯏꯈ꯭ꯔꯕꯣ? ꯑꯁ, ꯏꯁꯧ ꯂꯥꯡꯈꯠꯂꯦ ꯕ꯭ꯂꯦꯁꯤꯁꯦ꯫ ꯍꯧꯖꯤꯛ ꯂꯩꯁꯥꯕꯤ ꯐꯥꯔꯛꯄꯩ ꯏꯁꯧ ꯂꯥꯡ ꯍꯧꯔꯦ꯫ ꯑꯩ ꯍꯤꯟꯖꯥꯡꯁꯦ ꯑꯝꯇ ꯑꯣꯠꯂꯨꯈꯤꯒꯦ꯫ ꯈꯣꯡꯁꯤꯁꯨ ꯅꯥꯔꯦ꯫ ꯄꯄꯥ꯫ ꯄꯥꯕꯨꯡꯗꯨ ꯀꯩ ꯇꯧꯔꯤꯕꯅꯣ? ꯄꯥꯕꯨꯡ ꯂꯝꯕꯤꯗ ꯂꯩꯌꯦ, ꯂꯥꯛꯏꯌꯦ ꯍꯧꯖꯤꯛ꯫ ꯄꯥꯕꯨꯡ ꯌꯧꯔꯛꯑꯅꯤ꯫ ꯇ꯭ꯔꯦꯟꯒꯤꯅꯦ꯫ ꯇ꯭ꯔꯦꯟꯗ ꯂꯥꯛꯏꯅꯦꯕꯀꯣ ꯄꯥꯕꯨꯡꯗꯣ꯫ ꯑꯗꯨꯒꯤ ꯍꯧꯖꯤꯛꯅꯦ, ꯂꯝꯕꯤꯗ ꯇ꯭ꯔꯦꯟ ꯇꯣꯡꯉꯤꯕꯀꯣ꯫ ꯃꯦꯇ꯭ꯔꯣꯗ ꯂꯥꯛꯑꯝꯕꯅꯦ ꯍꯧꯖꯤꯛ꯫ ꯃꯦꯇ꯭ꯔꯣꯗ? ꯑꯝꯇ ꯅꯪ ꯊꯤꯜꯂꯣꯗꯣ꯫ ꯑꯩꯅ ꯊꯤꯟꯗ꯭ꯔꯁꯨ ꯄꯥꯕꯨꯡ ꯂꯥꯛꯄ ꯈꯪꯉꯦ, ꯂꯝꯕꯤ ꯈꯪꯕꯅꯦ ꯄꯥꯕꯨꯡꯗꯣ꯫ ꯄꯥꯕꯨꯡ ꯂꯝꯕꯤ ꯈꯪꯕꯅꯤꯅ ꯄꯥꯕꯨꯡ ꯃꯇꯣꯝꯗ ꯑꯗꯨꯝ ꯂꯥꯛꯄ ꯌꯥꯔꯅꯤ ꯍꯥꯏꯌꯣ꯫ ꯋꯥꯎ, ꯕ꯭ꯂꯦꯁꯤꯒꯤ ꯌꯨꯝ ꯂꯣꯏꯔꯦ꯫ ꯀꯣ, ꯀꯣ, ꯀꯣ꯫ ꯁꯤ ꯅꯥꯟꯊꯣꯛꯀꯅꯤ꯫ ꯁꯦ, ꯃꯌꯥꯝ ꯀꯃꯦꯟ ꯑꯝꯇ ꯍꯪꯒꯦꯁꯦ꯫ ꯑꯁ, ꯁꯦ, ꯁꯤꯗꯤ ꯅꯪ ꯍꯥꯞꯆꯤꯟꯖꯔꯣ, ꯁꯤ ꯅꯪ ꯍꯥꯞꯆꯤꯟꯖꯔꯣ꯫ ꯃꯌꯥꯝꯁꯦ, ꯕ꯭ꯂꯦꯁꯤꯒꯤ ꯌꯨꯝ ꯁꯥꯕ ꯂꯣꯏꯔꯦꯁꯦ꯫ ꯀꯩꯅꯣꯅ, ꯁꯣꯝꯗ ꯎꯠꯂꯨ ꯂꯥꯛꯑꯣ, ꯑꯗꯣꯝ ꯆꯠꯈ꯭ꯔꯦ꯫ ꯅꯦꯅꯦ ꯃꯦꯔꯤꯅ ꯍꯥꯏꯔꯛꯑꯦ, "ꯏꯆꯦꯁꯦ ꯌꯥꯝ ꯐꯖꯩꯌꯦ, ꯉꯁꯤꯅ ꯏꯍꯦꯟ ꯍꯦꯜꯂꯦ"꯫ ꯃꯥ ꯆꯥꯛ ꯀꯟꯅ ꯊꯣꯡꯉꯤ꯫ ꯆꯥꯛ ꯊꯣꯡꯕꯒꯤ ꯈꯣꯠꯆꯦꯜ, ꯃꯦꯔꯤꯅ ꯅꯪ ꯉꯁꯤꯅ ꯏꯍꯦꯟ ꯍꯦꯜꯂꯦꯌꯦ ꯐꯖꯕ꯫ ꯃꯝꯗꯩꯅꯦ꯫ ꯃꯝꯃꯗꯤ ꯐꯖꯕ ꯑꯊꯤꯕ ꯃꯌꯥꯝ ꯂꯣꯏ ꯂꯣꯠꯁꯤꯜꯂꯤꯗꯅ, ꯑꯗꯨꯅꯅꯦ꯫ ꯍꯌꯦꯡ ꯑꯃꯨꯛ ꯍꯦꯟꯅ ꯐꯖꯔꯛꯀꯅꯤ ꯌꯦꯡꯉꯣ꯫ ꯑꯁ, ꯑꯩꯁꯨ꯫ ꯑꯗꯨꯒ ꯀꯣꯟꯁꯝ ꯗꯣꯂꯔꯅ, "ꯕ꯭ꯂꯦꯁꯤ, ꯅꯪ ꯆꯨꯔꯥꯀꯣꯔꯣꯟ ꯇꯧꯔꯕꯣ?" ꯕ꯭ꯂꯦꯁꯤꯒꯤ ꯆꯨꯔꯥꯀꯣꯔꯣꯟ ꯇꯧꯈ꯭ꯔꯦ ꯀꯣ꯫ ꯕ꯭ꯂꯦꯁꯤꯒꯤ ꯆꯨꯔꯥꯀꯣꯔꯣꯟ ꯇꯧꯕ ꯂꯣꯏꯕꯒ ꯑꯩꯈꯣꯏ ꯗꯤꯜꯂꯤ ꯆꯪꯉꯛꯏꯅꯦ꯫ ꯕ꯭ꯂꯦꯁꯤ ꯃꯄꯥꯟ ꯂꯩꯒꯅꯣ꯫ ꯂꯥꯛꯑꯣ, ꯁꯤꯗ ꯃꯌꯥꯝꯗꯨ ꯎꯠꯂꯁꯤ ꯂꯥꯛꯑꯣ, ꯕ꯭ꯂꯦꯁꯤꯒꯤ ꯌꯨꯝ ꯐꯖꯔꯕ ꯌꯦꯡꯉꯁꯤ ꯂꯥꯛꯑꯣ꯫ ꯁꯤꯗ ꯂꯥꯛꯑꯣ꯫ ꯁꯤꯗ ꯍꯪꯉꯁꯤ ꯂꯥꯛꯑꯣ, ꯋꯥꯔꯤ ꯁꯥꯔꯁꯤ ꯂꯥꯛꯑꯣ꯫ ꯕ꯭ꯂꯦꯁꯤꯒꯤ ꯌꯨꯝꯁꯦ ꯃꯌꯥꯝ ꯐꯖꯔꯕꯣ ꯍꯪꯉꯁꯤ ꯂꯥꯛꯑꯣ꯫ ꯁꯤꯂꯥ, ꯐꯣꯟ ꯃꯆꯥꯗꯨꯗ ꯅꯣꯏ ꯏꯇꯩꯒꯤ ꯐꯣꯟꯒ ꯂꯥꯛꯄ꯭ꯔꯥ ꯌꯦꯡꯉꯨꯍꯦ꯫ ꯍꯥꯏꯗꯤ ꯑꯃꯨꯛ ꯂꯝꯕꯤ ꯆꯪꯐꯝ ꯉꯥꯎ ꯂꯩꯔꯝꯒꯅꯤ꯫ ꯉꯁꯤꯗꯤ ꯐꯣꯟꯁꯦ ꯁ꯭ꯋꯤꯆ ꯑꯣꯐ ꯇꯥꯏ ꯃꯥꯜꯂꯦ ꯀꯀꯥꯒꯤꯁꯦ꯫ ꯑꯣ, ꯑꯝꯇ ꯌꯥꯎꯗꯤꯌꯦ꯫ ꯉꯁꯤ ꯃꯥ ꯃꯍꯤ ꯊꯤꯔ ꯂꯥꯛꯀꯅꯤ ꯍꯥꯏꯗꯥꯏ? ꯑꯧ, ꯑꯩ ꯉꯁꯥꯏ ꯐꯣꯟ ꯇꯧꯕꯅꯦ꯫ ꯑꯗ ꯊꯣꯛꯂꯛꯇ꯭ꯔꯁꯨ ꯃꯥ ꯉꯝꯅꯕ ꯂꯥꯛꯀꯅꯤꯕꯨꯗꯤ ꯍꯥꯏꯈꯤꯕꯅꯦꯕꯀꯣ꯫ ꯃꯥꯅꯦ꯫ ꯑꯗꯨꯅꯦ ꯉꯝꯅꯕ ꯂꯥꯛꯑꯣ ꯁꯤꯅꯤ꯫ ꯀꯦꯅꯦꯗꯤ, ꯇꯨ ꯀꯀꯥ ꯀꯦꯅꯦꯗꯤ ꯂꯥꯛꯑꯦ꯫ "ꯍꯥꯏ ꯕ꯭ꯂꯦꯁꯤ" ꯍꯥꯏꯔꯛꯑꯦ꯫ ꯌꯨꯝꯗ ꯐꯖꯕ꯭ꯔꯥ ꯍꯪꯉꯣ, ꯍꯪꯉꯣ, ꯁꯦ, ꯀꯀꯥ ꯀꯦꯅꯦꯗꯤꯗ꯫ ꯀꯀꯥꯗꯤ ꯌꯨꯝ ꯐꯖꯕ꯭ꯔꯥ ꯍꯪꯉꯣ ꯁꯦ꯫ ꯑꯝꯇ ꯍꯪꯉꯨꯅꯦ꯫ ꯁꯦ꯫ ꯚꯥꯏ, ꯃꯌꯨꯝꯗ ꯉꯥꯎꯔꯦ꯫ ꯕ꯭ꯂꯦꯁꯤ ꯍꯧꯖꯤꯛ ꯌꯨꯝ ꯀꯟꯅ ꯁꯥꯔꯤ꯫ ꯈꯔ ꯂꯩꯔ ꯂꯣꯏ ꯊꯨꯗꯦꯛꯀꯗꯕꯅꯤ꯫ ꯀꯀꯥꯗ, ꯀꯀꯥ ꯕ꯭ꯂꯦꯁꯤꯒꯤ ꯌꯨꯝꯁꯦ ꯐꯖꯕ꯭ꯔꯥ ꯑꯝꯇ ꯍꯪꯉꯣꯃꯦ꯫ ꯑꯩꯒꯤ ꯌꯨꯝ ꯐꯖꯕ꯭ꯔꯥ ꯍꯥꯏꯌꯣ꯫ ꯐꯖꯅ ꯍꯥꯏꯌꯣ, ꯀꯀꯥ, ꯑꯩꯒꯤ ꯌꯨꯝꯁꯦ꯫ ꯀꯀꯥ, ꯑꯩꯒꯤ ꯌꯨꯝ ꯐꯖꯕ꯭ꯔꯥ? ꯕ꯭ꯂꯦꯁꯤꯒ ꯌꯨꯝ ꯀꯟꯅ ꯁꯥꯔꯤꯀꯣ꯫ ꯑꯗꯨ ꯐꯣꯟ ꯃꯆꯥꯗꯨꯗ ꯔꯤꯡ ꯑꯝꯇ ꯇꯧꯁꯜꯂꯣ꯫ ꯌꯥꯎꯕꯅꯦ꯫ ꯅꯣꯏ ꯀꯩꯅꯣꯗ, ꯏꯇꯩꯗꯤ ꯐꯣꯟ ꯑꯝꯇ ꯇꯧꯁꯜꯂꯣ꯫ ꯃꯥ ꯂꯥꯛꯀꯦ ꯍꯥꯏꯔꯤꯗꯨꯗꯤ ꯑꯗꯨꯝ ꯂꯥꯛꯆꯅꯤ ꯀꯩꯅꯣ꯫ ꯑꯃ ꯌꯧꯔꯛ ꯌꯧꯔꯛꯇꯦꯗ ꯈꯪꯗꯦ, ꯉꯥꯎ ꯂꯩꯔꯝꯃꯗꯤ ꯑꯃꯨꯛ꯫ ꯉꯥꯎꯔꯒ ꯃꯥꯅ ꯇꯧꯔꯛꯀꯗꯕ ꯅꯠꯇ꯭ꯔꯣ? ꯍꯣꯏ, ꯑꯗꯨꯕꯨꯗꯤ꯫ ꯃꯤꯁ ꯀꯣꯜ ꯂꯩꯔꯝꯕ꯭ꯔꯥ? ꯃꯤꯁ ꯀꯣꯜꯁꯦ ꯀꯗꯥꯏꯗ ꯍꯥꯡꯗꯣꯛꯀꯦ? ꯅꯥꯀꯟꯗ꯫ ꯏꯃꯥꯒꯤ ꯅꯠꯇ꯭ꯔꯣ? ꯄꯨꯡ 1ꯒ ꯃꯤꯅꯤꯠ 11ꯗꯅꯤꯗ꯫ ꯏꯍꯦ, ꯑꯩꯈꯣꯏꯗꯤ ꯉꯁꯤ ꯑꯃꯨꯛ ꯈꯪꯍꯧꯗ꯭ꯔꯦꯅ꯫ ꯑꯗꯨꯅ ꯁꯣꯔꯣꯖꯤꯅꯤ ꯂꯩꯉꯥꯏ ꯑꯣꯏꯔꯝꯃꯅꯤ꯫ ꯄꯦꯄꯨ, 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 ꯄꯦꯄꯤ, ꯄꯦꯄꯤ, ꯄꯨ꯫ ꯑꯩ ꯈꯣꯡꯁꯦ ꯅꯥꯔꯦ꯫ ꯄꯦꯄꯨ, ꯄꯦꯄꯨ, ꯄꯦꯄꯤ, ꯄꯨ꯫ ꯃꯔꯝ ꯃꯣꯛꯄ ꯑꯉꯥꯡ꯫ ꯄꯥꯝꯖꯔꯕꯣ ꯊꯣꯏꯊꯣꯏꯒꯤ ꯌꯨꯝꯁꯦ? ꯐꯖꯕ꯭ꯔꯣ? ꯅꯪꯒꯤ ꯀꯥ ꯀꯗꯥꯏꯗ ꯑꯣꯏꯗꯣꯏꯅꯣꯗꯣ? ꯍꯥ? ꯅꯪꯒꯤ ꯀꯥꯁꯦ ꯀꯔꯝꯕꯗ ꯑꯣꯏꯗꯣꯏꯅꯣ ꯁꯦ? ꯅꯪꯒꯤ ꯀꯥ, ꯔꯨꯝ ꯀꯔꯝꯕ ꯑꯣꯏꯗꯣꯏꯅꯣ? ꯅꯪꯒꯤ ꯔꯨꯝꯁꯦ ꯃꯌꯥꯝꯗ ꯇꯥꯛꯈ꯭ꯔꯁꯤꯁꯦ꯫ ꯔꯨꯝ ꯂꯩꯇꯦꯀꯣ꯫ ꯁꯤꯗ ꯔꯨꯝ ꯃꯌꯥꯝ, ꯃꯊꯛꯁꯨ ꯂꯩꯔꯦ, ꯃꯈꯥꯁꯨ ꯂꯩꯔꯦ꯫ ꯒ꯭ꯔꯥꯎꯟ ꯐ꯭ꯂꯣꯔꯗ ꯑꯣꯏꯗꯣꯏꯔꯥ, ꯐꯥꯔꯁ ꯐ꯭ꯂꯣꯔꯗ ꯑꯣꯏꯗꯣꯏꯔꯥ, ꯕ꯭ꯂꯦꯁꯤꯒꯤ ꯌꯨꯝꯁꯦ? ꯑꯗꯨꯃꯥꯏꯅ ꯌꯨꯡꯊꯒꯅꯨ, ꯂꯣꯏ ꯅꯥꯟꯊꯣꯔꯛꯑꯅꯤ꯫ ꯐꯃꯨꯡ ꯂꯩꯇꯤꯌꯦ? ꯂꯩꯇꯦ꯫ ꯕ꯭ꯂꯦꯁꯤꯒꯤ ꯀꯥꯁꯦ ꯀꯔꯝꯕ ꯑꯣꯏꯗꯣꯏꯅꯣꯕ? ꯐꯃꯨꯡ ꯂꯩꯇꯦꯌꯦ ꯃꯥꯒꯤ꯫ ꯀꯩꯅꯣꯅꯦ, ꯅꯦꯅꯦꯒꯤ ꯀꯃꯦꯟ ꯂꯥꯛꯑꯦ꯫ "ꯌꯥꯝ ꯐꯖꯔꯦ ꯕ꯭ꯂꯦꯁꯤꯒꯤ ꯌꯨꯝꯁꯦ, ꯕꯥꯔꯕꯤ ꯗꯣꯜ ꯂꯩꯔꯛꯀꯦ ꯅꯦꯅꯦꯅ" ꯍꯥꯏ꯫ ꯌꯥꯔꯦ꯫ ꯌꯥꯔꯦ꯫ ꯀꯩ ꯁꯦ? ꯁꯤ ꯀꯩ ꯂꯥꯛꯇꯣꯏꯗꯣ? ꯁꯤ꯫ ꯑꯗꯨ ꯀꯥꯏꯗꯒꯤ ꯇꯥꯔꯛꯏꯅꯣ? ꯇꯨ꯫ ꯁꯤꯁꯦ? ꯉꯁꯤꯒꯤ ꯉꯥꯁꯦ ꯂꯣꯏ ꯂꯧꯍꯧꯔꯦ꯫ ꯑꯩ ꯈꯔ ꯀꯨꯏꯅ ꯃꯩ ꯂꯩꯊꯔꯒ ꯀꯩꯅꯣ ꯇꯧꯒꯦ꯫ ꯃꯌꯥꯝ ꯗꯦꯜꯂꯤꯗ ꯂꯩꯔꯗꯤ ꯑꯩꯈꯣꯏ ꯌꯨꯝꯗ ꯑꯝꯇ ꯂꯥꯛꯑꯣ꯫ ꯑꯩ ꯉꯥ ꯊꯣꯡꯉꯒ ꯌꯥꯝ ꯄꯤꯖꯅꯤꯡꯉꯦ꯫ ꯑꯩꯅ ꯊꯣꯡꯕ ꯉꯥꯅꯤꯀꯣ꯫ ꯕꯕꯥ ꯌꯥꯔꯕꯣ? ꯂꯣꯏꯔꯦ, ꯂꯣꯏꯔꯦ꯫ ꯌꯥꯝ ꯅꯛꯁꯜꯂꯛꯀꯅꯣ, ꯃꯤꯅ ꯐꯖꯩ ꯍꯥꯏꯔꯤꯉꯩꯁꯤꯗ ꯈꯤꯇꯪ ꯂꯥꯞꯅ ꯊꯝꯃꯣ꯫ ꯋꯥꯈꯜ ꯈꯤꯇꯪ ꯅꯨꯡꯉꯥꯏꯅꯕ꯫ ꯕ꯭ꯂꯦꯁꯤꯒꯤ ꯌꯨꯝꯁꯦ ꯌꯥꯝ ꯐꯖꯔꯦꯅꯦ꯫ ꯁꯦ ꯀꯀꯥ ꯀꯦꯅꯦꯗꯤꯒꯤ ꯍꯥꯏꯔꯛꯑꯦ, "ꯃꯆꯥꯊꯣꯏ, ꯕ꯭ꯂꯦꯁꯤꯒꯤ ꯌꯨꯝ ꯌꯥꯝꯅ ꯐꯖꯩꯌꯦ" ꯍꯥꯏꯔꯛꯑꯦ꯫ ꯌꯥꯝ ꯐꯖꯩ ꯍꯥꯏꯔꯛꯑꯦ, ꯕ꯭ꯂꯦꯁꯤꯒꯤ ꯌꯨꯝꯁꯦ꯫ ꯁꯣꯝꯗ ꯂꯥꯛꯑꯣ꯫ ꯅꯪꯁꯨ ꯀꯩꯅꯣꯗ ꯌꯦꯡꯅꯕ ꯂꯥꯛꯑꯣ꯫ ꯑꯩꯉꯣꯟꯗ ꯁꯨꯝ ꯎꯠ ꯂꯩꯔꯦ ꯃꯌꯥꯝ, ꯅꯪꯁꯨ ꯎꯠꯂꯣ꯫ ꯅꯠꯇꯦ, ꯃꯥ ꯌꯥꯎꯗꯕꯗ ꯑꯩꯗꯤ ꯃꯥ ꯎꯠꯀꯦ ꯇꯧꯕ꯫ ꯃꯊꯣꯏ, ꯃꯃꯥꯒꯤ ꯇꯝꯄꯥꯛꯇ ꯐꯝꯃꯨ ꯂꯥꯎ꯫ ꯃꯃꯥ ꯃꯩ ꯂꯩꯊꯔꯤꯅꯦ꯫ ꯇꯨ ꯕ꯭ꯂꯦꯁꯤ ꯂꯝ ꯍꯦꯜꯂꯦ, ꯇꯨ ꯁꯣꯝꯗ ꯂꯩꯔꯦ꯫ ꯋꯥꯔꯤ ꯁꯥꯟꯅꯕ ꯌꯥꯗꯦ꯫ ꯅꯪ ꯃꯣꯖꯥꯗꯤ, ꯃꯣꯖꯥ ꯇꯣꯡꯁꯟꯁꯦ꯫ ꯅꯩ, ꯅꯩ꯫ ꯃꯌꯥꯝ, ꯕ꯭ꯂꯦꯁꯤꯁꯦ ꯂꯝ ꯌꯥꯝ ꯍꯦꯜꯂꯦꯀꯣ, ꯋꯥꯔꯤ ꯁꯥꯟꯅꯕ ꯌꯥꯗꯦ, ꯑꯩ ꯎꯠꯂꯛꯀꯦ꯫ ꯄꯛꯇ꯭ꯔꯦꯉꯣ꯫ ꯇꯨ꯫ ꯑꯁꯤ ꯄꯥꯏꯕꯁꯦ꯫ ꯏꯆꯥꯎ ꯆꯥꯎꯔ ꯃꯥꯅ ꯀꯩꯅꯣꯁꯤꯃ ꯍꯥꯏꯗꯤ ꯆꯤꯡꯉ ꯁꯥꯟꯅ ꯂꯩꯔꯦ꯫ ꯋꯥꯡꯕꯔꯣꯝꯗ ꯌꯥꯝ ꯆꯠꯂꯦꯕ꯫ ꯆꯨꯝꯕ ꯊꯤꯔꯥ? ꯑꯁ, ꯑꯩ ꯌꯥꯝ ꯍꯩꯅꯗꯦ꯫ ꯀꯩꯅꯣꯅ, ꯃꯦꯔꯤꯅ ꯅꯛꯑꯁꯨ ꯊꯥꯞꯄꯁꯨ ꯐꯖꯔꯦꯌꯦ ꯉꯁꯤꯁꯦ꯫ ꯉꯁꯤ ꯀꯣꯏꯕ ꯆꯠꯂꯨꯕꯩ ꯉꯁꯤ ꯆꯠꯄꯩ꯫ ꯉꯁꯤꯁꯦ ꯑꯩꯈꯣꯏ ꯁꯣꯔꯣꯖꯤꯅꯤ ꯃꯥꯔꯀꯦꯠꯇ ꯀꯨꯏꯅ ꯉꯥꯏꯔꯨꯕꯒꯤ ꯑꯗꯨꯗ ꯐꯖꯊꯣꯛꯏꯅꯦꯌꯦ ꯁꯤꯂꯥꯅ꯫ ꯂꯤꯞꯁꯇꯤꯛ ꯈꯤꯇꯪ ꯇꯩꯕꯁꯤꯗꯅꯦ ꯅꯍꯥꯟꯈꯩꯅꯦ ꯁꯨꯡꯀꯦ ꯀꯦꯗꯦꯗ, ꯍꯥꯏꯗꯤ ꯂꯥꯏꯐ ꯇꯧꯔꯤꯅꯤ ꯀꯥꯏꯅ ꯀꯔꯤꯝ ꯀꯦꯗꯦꯗ꯫ ꯅꯨꯡꯁꯤ ꯂꯤꯞꯁꯇꯤꯛ ꯃꯌꯥꯝꯗꯣ ꯑꯗꯨꯝ ꯀꯩꯅꯣ ꯇꯧꯅꯔꯝꯒꯅꯤ꯫ ꯇꯣ, ꯁꯤ ꯍꯥꯏꯔꯛꯏꯁꯦ, ꯀꯣꯟꯁꯝ ꯗꯣꯂꯔꯅ ꯕ꯭ꯂꯦꯁꯤ ꯅꯪ ꯂꯝ ꯍꯦꯜꯂꯦ, ꯄꯤꯖꯥ ꯄꯤꯖꯔꯔꯣꯏꯌꯦ, ꯂꯝ ꯍꯦꯜꯂꯝꯅꯤꯅ꯫ ꯌꯥꯔꯕꯣ? ꯅꯪ ꯄꯤꯖꯥ ꯆꯥꯔꯣꯏꯗ꯭ꯔꯣ? ꯂꯝ ꯍꯦꯜꯂꯝꯅꯤꯅ꯫ ꯃꯥ ꯉꯥꯎꯁꯟꯅꯈ꯭ꯔꯦ, ꯃꯥ ꯉꯥꯎꯁꯟꯅꯈ꯭ꯔꯦ꯫ ꯁꯣꯝꯗ ꯍꯥꯏꯐꯦꯠꯇ ꯌꯦꯡꯉꯛꯑꯣ꯫ ꯅꯪ ꯑꯗꯨ ꯆꯤꯡꯕꯗꯣ ꯍꯧꯖꯤꯛ ꯄꯛꯂꯛꯇ꯭ꯔꯦ, ꯏꯆꯥꯎ ꯆꯥꯎꯔꯒ꯫ ꯑꯗꯨꯗꯤ ꯑꯉꯥꯡ ꯃꯆꯥꯅ ꯁꯥꯟꯅꯒꯗꯧꯕꯅꯤ꯫ ꯁꯤꯂꯥ, ꯅꯪ ꯃꯥꯔꯀꯦꯠꯇ ꯈꯔ ꯇꯣꯏ ꯄꯨꯕꯤꯌꯣꯌꯦ, ꯃꯁꯛ ꯐꯖꯊꯣꯛꯅꯕ꯫ ꯃꯦꯔꯤꯅ ꯃꯥꯔꯀꯦꯠꯇ ꯆꯠꯂꯒ ꯃꯁꯛ ꯐꯖꯊꯣꯛꯄꯅꯤꯅ ꯇꯣꯏ ꯇꯣꯏ ꯄꯨꯕꯤꯔꯣꯌꯦ꯫ ꯊꯣꯏꯊꯣꯏ, ꯅꯪ ꯀꯩꯅꯣ ꯇꯧꯔꯔꯣꯏꯗ꯭ꯔꯣ? ꯇꯣ, ꯂꯝ ꯍꯦꯜꯂꯦꯕꯁꯦ꯫ ꯅꯪ ꯂꯝ ꯍꯦꯜꯂꯗꯤ ꯄꯤꯖꯥ ꯄꯤꯖꯔꯔꯣꯏ ꯍꯥꯏꯔꯕꯅꯦ ꯀꯀꯥꯅ꯫ ꯑꯗꯣ ꯄꯤꯖꯥ ꯆꯥꯒꯦ ꯍꯥꯏꯗꯤ ꯂꯝ ꯍꯦꯟꯕ ꯌꯥꯗꯦ ꯍꯥꯏꯌꯦ꯫ ꯂꯝ ꯍꯦꯟꯗꯣꯏꯔꯣ ꯍꯦꯜꯂꯣꯏꯗꯣꯏꯔꯣ? ꯑꯝꯇ ꯈꯨꯝꯃꯛꯑꯣꯅꯦ ꯁꯣꯝꯗ ꯑꯣꯟꯁꯤꯜꯂꯒ꯫ ꯂꯝ ꯍꯦꯟꯗꯣꯏꯔꯣ ꯍꯦꯜꯂꯣꯏꯗꯣꯏꯔꯣꯕ? ꯇꯥꯁꯟꯅꯗ꯭ꯔꯤ ꯌꯦꯡꯉꯣ꯫ ꯑꯗꯨꯗꯤ ꯄꯤꯖꯥ ꯇꯣꯛꯑꯦ꯫ ꯍꯌꯦꯡ ꯑꯩ ꯄꯤꯖꯥ ꯂꯩꯔꯔꯣꯏꯀꯣ꯫ ꯑꯩꯗꯤ ꯂꯥꯏꯚ ꯁꯨꯡꯊꯥ ꯊꯥꯔꯣꯏ, ꯕ꯭ꯂꯦꯁꯤ ꯂꯝ ꯍꯦꯜꯂꯦ ꯂꯥꯏꯚ ꯊꯥꯔꯒ꯫ ꯃꯤ ꯃꯌꯥꯝꯅ ꯆꯪꯉꯛꯏꯁꯦ꯫ ꯑꯗꯨꯅꯦ, ꯃꯤꯅ ꯀꯩꯅꯣ ꯇꯧꯔꯕꯅꯦ, ꯕ꯭ꯂꯦꯁꯤꯁꯦ ꯂꯝ ꯌꯥꯝ ꯍꯦꯜꯂꯦ ꯑꯅ ꯍꯥꯏꯔꯛꯑꯗꯧꯅꯦ ꯍꯧꯖꯤꯛꯇꯤ꯫ ꯑꯣ, ꯕ꯭ꯂꯦꯁꯤ ꯂꯝꯍꯦꯟꯕꯤ꯫ ꯂꯝ ꯍꯦꯟꯗ꯭ꯔꯣ? ꯄꯥꯕꯨꯡꯁꯨ ꯂꯥꯛꯑꯅꯤꯗꯣ꯫ ꯕ꯭ꯂꯦꯁꯤꯁꯦ ꯂꯝ ꯌꯥꯝ ꯍꯦꯟ ꯂꯩꯔꯝꯃꯦꯀꯣ ꯃꯌꯥꯝ꯫ ꯊꯣꯏꯊꯣꯏ, ꯃꯆꯥꯊꯣꯏ, ꯂꯥꯛꯑꯣ, ꯁꯤꯗ ꯂꯥꯏꯚ ꯊꯥꯔꯁꯤ ꯂꯥꯛꯑꯣ꯫ ꯅꯪ ꯌꯥꯎꯔꯣꯏꯗ꯭ꯔꯣ? ꯅꯪ ꯌꯥꯎꯗ꯭ꯔꯗꯤ ꯑꯩ ꯂꯥꯏꯚ ꯀꯛꯊꯠꯈ꯭ꯔꯅꯤꯀꯣ꯫ ꯃꯍꯤ ꯍꯥꯞꯄꯒ ꯀꯨꯏꯅ ꯀꯩꯅꯣ ꯇꯧꯗꯦ꯫ ꯈꯣꯡꯁꯦ ꯅꯥꯔꯦ꯫ ꯍꯧꯖꯤꯛꯇ ꯅꯥꯈꯠꯂꯛꯏ ꯍꯦꯟꯅ꯫ ꯅꯥꯕ ꯍꯧꯔꯗꯤ ꯅꯠꯇꯦꯅꯦ, ꯁꯤꯒꯤꯁꯦ ꯀꯩꯗꯧꯔꯤꯅꯣ ꯈꯪꯗꯦ꯫ ꯉꯔꯥꯡꯗꯤ ꯀꯌꯥ ꯅꯥꯗꯕꯅꯦ꯫ ꯊꯧꯖꯤꯟꯒꯦ ꯍꯥꯏꯕ ꯅꯠꯇ꯭ꯔꯣ ꯑꯉꯥꯡꯅ? ꯍꯥꯏꯗꯤ ꯁꯨꯝ ꯆꯠꯂꯒ ꯁꯨꯝ ꯍꯦꯜꯂꯛꯄꯗꯣ꯫ ꯑꯗꯨꯃꯥꯏꯅ ꯇꯧꯋꯦꯕ꯫ ꯀꯩꯅꯣ ꯇꯧꯔꯝꯒꯅꯤ꯫ ꯉꯁꯤꯗꯤ ꯌꯥꯝꯁꯨ ꯆꯠꯂꯦꯗꯅ꯫ ꯄꯣꯠꯇꯨ ꯂꯨꯝꯃꯝꯒꯅꯤꯕ ꯅꯪꯉꯣꯟ ꯍꯥꯏꯗꯤ ꯀꯟꯅ ꯊꯧꯖꯜꯂꯛꯄꯗꯣ꯫ ꯑꯗꯨꯗꯨꯒꯤ꯫ ꯑꯉꯥꯡ ꯃꯆꯥꯅ ꯁꯥꯟꯅꯕꯗ ꯁꯤꯂꯥꯏ ꯃꯈꯣꯡꯗ ꯒꯥꯔꯤ ꯃꯆꯥ ꯊꯧꯔ ꯆꯠꯈ꯭ꯔꯦ꯫ ꯑꯗꯨꯒꯤ ꯃꯈꯣꯡꯁꯦ ꯉꯁꯤ ꯅꯥꯔꯕ꯫ ꯑꯍꯥꯎꯕ ꯊꯣꯡꯕ ꯃꯥꯜꯂꯤꯗ ꯏꯆꯦꯁꯦ, ꯅꯠꯇ꯭ꯔꯣ ꯃꯦꯔꯤꯅ? ꯅꯪ ꯉꯁꯥꯏ ꯄꯥꯎꯈꯨꯝ ꯄꯤꯈ꯭ꯔꯕꯣ? ꯍꯧꯖꯤꯛꯇ ꯊꯥꯔꯛꯄꯅꯦ, ꯄꯤꯗ꯭ꯔꯤꯌꯦ꯫ ꯃꯥꯅꯦ, ꯑꯗꯨꯅꯦ ꯍꯥꯏꯔꯤꯗꯣ꯫ ꯁꯤꯁꯦ, ꯍꯥ ꯍꯥ, ꯈꯔ ꯇꯣꯏꯅ ꯄꯨꯕꯤꯌꯣ ꯑꯗꯨꯗꯤ ꯗꯗꯥ ꯍꯥꯏꯕ꯫ ꯃꯥꯔꯀꯦꯠ ꯆꯠꯄꯒꯤ ꯋꯥꯔꯤ ꯅꯠꯇ꯭ꯔꯣ? ꯇꯣꯏꯅ ꯆꯠꯃꯜꯂꯁꯨ ꯋꯥꯏꯅꯦ ꯑꯩꯗꯤ꯫ ꯁꯣꯔꯣꯖꯤꯅꯤ ꯃꯌꯥꯝ ꯍꯥꯏꯗꯤ ꯆꯥꯎꯕꯅꯤꯅꯀꯣ, ꯀꯣꯏꯊꯨꯡ ꯊꯨꯡꯉ ꯆꯠꯄꯗꯣ꯫ ꯅꯪ ꯐꯣꯟ ꯇꯧꯈꯤꯕ꯭ꯔꯣ ꯅꯣꯏ ꯏꯇꯩꯗ? ꯇꯧꯗꯦ, ꯃꯥ ꯃꯥꯏ ꯇꯧꯖꯔꯛꯀꯅꯤ ꯀꯀꯥ꯫ ꯍꯥꯏꯗꯤ ꯃꯥ ꯑꯗꯨꯝ ꯊꯤꯔꯒ ꯂꯥꯛꯀꯦ ꯍꯥꯏꯔꯤꯕꯅꯤꯅ ꯍꯥꯏꯕ꯫ ꯑꯩꯈꯣꯏ ꯀꯀꯥ, ꯑꯩꯅ ꯃꯥꯔꯀꯦꯠ ꯆꯠꯄꯁꯦ ꯀꯀꯥꯁꯦ ꯄꯥꯈꯠꯂꯦꯕ꯫ ꯑꯩꯅ ꯗꯨꯀꯥꯟ ꯑꯃꯗ ꯑꯣꯟꯁꯤꯜꯂꯒ ꯉꯥꯏꯍꯥꯛ ꯌꯦꯡꯉ ꯂꯩꯔꯗꯤ ꯃꯥ ꯑꯗꯨꯝ ꯄꯥꯈꯠꯂꯦ꯫ ꯑꯗꯨꯅ ꯑꯩꯅ ꯆꯠꯄ ꯌꯥꯗꯦꯕ꯫ ꯉꯁꯤꯁꯦ ꯑꯍꯥꯎꯕ ꯊꯣꯡꯉꯦ ꯃꯦꯔꯤ꯫ ꯑꯍꯥꯎꯕ ꯍꯥꯏꯕꯗꯤ ꯉꯥꯅꯤꯗ꯫ ꯑꯩꯈꯣꯏ ꯏꯆꯦ ꯌꯥꯏꯃꯒꯤ ꯅꯨꯄꯥꯗꯣ ꯁꯤꯗ ꯊꯨꯡꯉꯒ ꯌꯨꯝꯗ ꯍꯟꯈꯤꯗꯧꯕ꯫ ꯑꯗꯨꯗꯨꯒꯤ ꯉꯥ ꯃꯆꯥ ꯑꯃꯇꯪ ꯑꯣꯏꯅ ꯊꯣꯡꯉꯦ ꯍꯟꯗꯛꯇꯤ꯫ ꯃꯥꯏ ꯀꯥꯔꯟꯁꯦ ꯌꯦꯡꯉꯨꯅꯦ꯫ ꯑꯩꯁꯨ ꯑꯇꯩꯗꯤ? ꯐꯝꯗꯧꯕ ꯑꯣꯏ ꯅꯤꯡꯉꯦ, ꯑꯗꯨꯒ ꯑꯇꯩ ꯀꯅꯥꯝ ꯂꯥꯛꯇ꯭ꯔꯤ꯫ ꯑꯩꯗꯤ ꯃꯥꯏꯁꯦ ꯐꯝꯗꯣꯏꯅꯦ ꯍꯥꯏꯔꯒ ꯀꯥꯜꯂ ꯆꯠꯈꯤꯕ ꯋꯥꯅꯤ꯫ ꯃꯦꯔꯤꯗꯤ ꯆꯥꯛ ꯊꯣꯡꯉꯕꯣ? ꯑꯇꯩꯗꯤ ꯀꯅꯥ ꯀꯅꯥ ꯂꯥꯛꯀꯦ ꯈꯪꯗꯦ, ꯃꯥ ꯃꯇꯣꯟ ꯍꯪꯉꯦ꯫ ꯅꯣꯏ ꯏꯆꯦ ꯅꯤꯔꯃꯂꯥꯁꯨ ꯂꯥꯛꯑꯝꯃꯦ꯫ ꯑꯗꯒꯤ ꯁꯣꯅꯤꯌꯥ ꯂꯥꯛꯑꯝꯃꯦ꯫ ꯁꯣꯅꯤꯌꯥ ꯅꯤꯡꯊꯧꯖꯝ꯫ ꯑꯗꯨꯒ ꯑꯩꯈꯣꯏ ꯀꯀꯥ ꯀꯦꯅꯦꯗꯤ ꯂꯥꯛꯑꯝꯃꯦ꯫ ꯑꯗꯩ ꯀꯣꯟꯁꯝ ꯗꯣꯂꯔ ꯀꯀꯥ ꯂꯥꯛꯑꯝꯃꯦ꯫ ꯑꯗꯩ ꯀꯅꯥ ꯀꯅꯥꯅꯣ ꯈꯔ ꯆꯪꯉꯛꯄꯗꯣ꯫ ꯑꯣ, ꯑꯗꯨꯗꯤ ꯄꯤꯖꯥ, ꯕ꯭ꯂꯦꯁꯤꯒꯤ ꯄꯤꯖꯥ ꯂꯩꯔꯛꯀꯅꯨꯀꯣ꯫ ꯑꯗꯨ ꯂꯞ ꯃꯌꯥꯝꯒꯁꯦ ꯑꯝꯇ ꯄꯤꯔꯛꯀꯅꯨ꯫ ꯕ꯭ꯂꯦꯁꯤꯗꯤ ꯂꯥꯛꯑꯣ ꯌꯥꯗ꯭ꯔꯦ꯫ ꯃꯥꯕꯣꯛ ꯁꯦꯝꯄꯥꯏꯁꯨ ꯂꯥꯛꯑꯝꯃꯦ꯫ ꯑꯣ꯫ ꯇꯨꯝꯅꯤꯡꯗꯤ ꯇꯨꯝꯅꯤꯡꯉꯦꯕꯀꯣ ꯃꯤꯠꯁꯦ, ꯑꯗꯨ ꯇꯨꯝꯕꯗꯤ ꯁꯨꯡꯌꯥ ꯌꯥꯗꯦꯕ꯫ ꯊꯣꯏꯊꯣꯏ, ꯅꯪ ꯂꯝ ꯍꯦꯜꯂꯦ, ꯆꯩ ꯆꯥꯔꯅꯤ꯫ ꯁꯅꯥꯊꯣꯏ ꯀꯩꯅꯣ? ꯂꯝ ꯈꯨꯍꯦꯟ꯫ ꯌꯥꯔꯦ, ꯊꯥꯗꯣꯛꯈ꯭ꯔꯣ꯫ ꯑꯗꯨꯗꯤ ꯑꯩꯗꯤ ꯂꯝ ꯍꯦꯜꯂꯗꯤ ꯑꯗꯨꯃꯥꯏꯅ ꯐꯥꯖꯤꯜꯂ ꯊꯝꯗꯣꯏꯅꯤ꯫ ꯆꯥꯔꯦ ꯑꯩꯈꯣꯏꯗꯤ ꯍꯥꯏꯌꯦ ꯃꯦꯔꯤꯅ꯫ ꯑꯣ꯫ ꯃꯥꯕꯣꯛ ꯁꯦꯝꯄꯥꯏꯁꯨ ꯇꯧ꯫ ꯁꯤꯂꯥ, ꯆꯥꯛ ꯂꯣꯏꯔꯕꯣ ꯍꯥꯏ꯫ ꯆꯥꯛꯇꯤ ꯂꯣꯏꯔꯦ꯫ ꯉꯁꯤꯒꯤ ꯃꯊꯦꯜꯁꯦ ꯉꯥ ꯉꯧꯔꯝꯃꯤ꯫ ꯉꯥ ꯑꯃ ꯊꯣꯡꯉꯦꯕ꯫ ꯑꯗꯣ ꯏꯔꯣꯟꯕ ꯂꯣꯏꯔꯝꯃꯦ꯫ ꯆꯥꯛ ꯂꯣꯏꯔꯝꯃꯦ꯫ ꯏꯔꯣꯟꯕꯗꯤ ꯉꯥꯏꯍꯥꯛ ꯂꯩꯔꯒ ꯂꯣꯟꯒꯅꯤ꯫ ꯑꯗꯨꯗꯨꯒ ꯀꯩꯅꯣ, ꯉꯥ ꯌꯥꯝ ꯀꯟꯅ ꯉꯧꯔꯤ꯫ ꯏꯆꯦꯗꯤ ꯆꯥꯛ ꯊꯣꯡꯉꯕꯣ? ꯇꯨ ꯅꯦꯅꯦ ꯃꯦꯔꯤꯗꯤ ꯆꯥꯛ ꯆꯥꯔꯦꯌꯦ꯫ ꯅꯦꯅꯦ ꯃꯦꯔꯤꯗꯤ ꯇꯨ, ꯗꯗꯥ, ꯀꯔꯤꯕ, ꯗꯗꯥ ꯕ꯭ꯂꯦꯁꯟꯁꯨ ꯆꯥꯛ ꯆꯥꯔꯦꯌꯦ꯫ ꯅꯪ ꯌꯦꯡꯉꯤꯅꯦ ꯁꯤꯗ꯫ ꯕ꯭ꯂꯦꯁꯤꯁꯦ ꯉꯁꯤ ꯌꯥꯝ ꯀꯩꯅꯣꯝ ꯇꯧꯋꯦ꯫ ꯑꯗꯣ ꯀꯩꯅꯣꯅ, ꯃꯅꯤꯄꯨꯔ ꯍꯌꯦꯡ ꯃꯦꯔꯤꯅ ꯑꯃ ꯍꯥꯟꯅ ꯊꯥꯔꯛꯏꯌꯦ꯫ ꯈꯨꯠ ꯁꯝꯃꯦ, ꯑꯩꯈꯣꯏꯁꯨ ꯃꯥꯔꯀꯦꯠꯄꯨ ꯆꯠꯂꯕ꯫ ꯈꯨꯠ ꯁꯝꯗ꯭ꯔꯗꯤ ꯌꯥꯗ꯭ꯔꯦꯕ꯫ ꯅꯠꯇ꯭ꯔꯗꯤ ꯑꯩꯈꯣꯏꯅ ꯂꯦꯞ ꯂꯦꯞ ꯂꯩꯍꯧꯕꯗꯣ ꯆꯤꯡꯕ ꯑꯃ ꯌꯥꯎꯗ꯭ꯔꯗꯤ ꯌꯥꯔꯔꯣꯏꯅ꯫ ꯇꯥꯃꯣꯒꯤ ꯃꯦꯁꯦꯖ ꯂꯥꯛꯑꯦ, ꯉꯥꯉꯣꯝ ꯇꯥꯃꯣꯒꯤ꯫ ꯍꯌꯦꯡ ꯆꯥꯛꯀꯧꯕ꯫ ꯍꯣꯏ ꯇꯥꯃꯣ, ꯍꯌꯦꯡ ꯆꯥꯛꯀꯧꯕ ꯂꯩꯔꯦ꯫ ꯆꯥꯛꯀꯧꯕ ꯂꯩꯔꯦ, ꯆꯠꯇꯣꯏꯅꯦ ꯇꯥꯃꯣ꯫ ꯑꯗꯨꯒ ꯃꯥꯕꯣꯛ ꯁꯦꯝꯐꯥꯏꯁꯨ ꯊꯣꯡꯉꯤ ꯍꯥꯏꯔꯦ꯫ ꯀꯩ ꯃꯊꯦꯜꯅꯣ ꯏꯆꯦ? ꯇꯥꯃꯣꯗꯤ ꯆꯥꯛ ꯆꯥꯕꯤꯔꯕ꯭ꯔꯣ? ꯉꯁꯥꯏ ꯀꯅꯥꯅꯅꯣ ꯑꯩ ꯁꯝ ꯌꯥꯝ ꯁꯥꯡꯉꯦ ꯍꯥꯏꯔꯛꯄꯗꯣ? ꯑꯣꯖꯥ ꯀꯩꯅꯣꯅ, ꯑꯣꯖꯥ ꯀꯦꯅꯦꯗꯤꯅ꯫ ꯑꯩ ꯁꯝ ꯌꯥꯝ ꯁꯥꯡꯉꯦ, ꯁꯝ ꯁꯥꯡꯉꯦ ꯇꯨ꯫ ꯇꯥꯃꯣꯅ ꯍꯋꯥꯏꯖꯥꯔꯗꯤ ꯍꯥꯏ꯫ ꯍꯋꯥꯏꯖꯥꯔꯗꯤ ꯑꯩꯈꯣꯏ ꯆꯥꯛꯀꯧꯕ ꯈꯤꯇꯪ ꯉꯟꯇꯛꯅ ꯍꯜꯂꯛꯀꯦ, ꯑꯗꯨꯗꯨꯒ ꯑꯗꯨꯝ ꯌꯣꯟꯒꯅꯤ ꯇꯥꯃꯣ꯫ ꯀꯔꯤꯒꯤꯅꯣꯗ ꯍꯥꯟꯅ ꯁꯟꯗꯦꯗ ꯌꯣꯟꯅꯤꯅ ꯍꯥꯏꯈ꯭ꯔꯕꯅꯤꯅꯅꯦ, ꯐꯔꯛ ꯇꯥꯒꯅꯤ꯫ ꯑꯩꯈꯣꯏꯅ ꯉꯁꯤ ꯑꯃꯨꯛ ꯇꯧꯒꯦꯅ ꯈꯟꯕꯗꯣ ꯃꯌꯥꯝ ꯂꯥꯛꯄꯗꯨ ꯐꯔꯛ ꯇꯥꯅꯔꯅꯤ, ꯑꯗꯨ ꯅꯨꯡꯉꯥꯏꯇ꯭ꯔꯦ, ꯍꯥꯏꯗꯤ ꯍꯥꯏꯗꯣꯛꯎꯔꯕꯅꯤꯅꯅ꯫ ꯍꯋꯥꯏꯖꯥꯔꯒꯤꯗꯤ ꯉꯁꯥꯏ ꯐꯣꯟ ꯇꯧꯔꯦ꯫ ꯉꯁꯤ ꯐꯝꯗꯣꯏꯔꯥ? ꯀꯩꯅꯣꯒꯤ ꯇꯥꯃꯣꯅ ꯆꯥꯔꯦ, ꯃꯦꯔꯥꯃꯦꯁ ꯃꯤ ꯂꯩꯇꯕ ꯌꯥꯎꯔꯦ ꯍꯥꯏ꯫ ꯑꯣ꯫ ꯃꯥꯕꯣꯛ ꯁꯦꯝꯐꯥꯏꯅ ꯀꯥꯡꯁꯣꯏ ꯏꯔꯣꯝꯕ ꯊꯣꯡꯉꯤ꯫ ꯍꯋꯥꯏ ꯊ꯭ꯔꯥꯛ ꯌꯥꯎꯔꯝꯃꯦ, ꯄꯋꯥꯗ ꯂꯨꯄꯥ 50 ꯅꯠꯇ꯭ꯔꯒ ꯀꯥ ꯉꯁꯥꯏ ꯍꯥꯏꯗꯣ? ꯑꯣ, ꯇꯥꯃꯣ ꯍꯣꯏꯒꯤ ꯃꯤ ꯂꯩꯇꯕꯗꯨꯅ ꯁꯥꯒꯩꯒꯤ ꯃꯤꯅꯦ ꯍꯥꯏꯕ꯫ ꯑꯣ꯫ ꯍꯋꯥꯏ ꯊ꯭ꯔꯥꯛ ꯌꯥꯎꯔꯝꯃꯦꯕꯀꯣ ꯃꯌꯥꯝ, ꯄꯋꯥꯗ ꯂꯨꯄꯥ 50ꯅꯦ, ꯄꯋꯥ ꯑꯃ ꯂꯧꯔꯦ, ꯉꯥ ꯊꯣꯡꯕꯗ ꯈꯤꯇꯪ ꯊꯥꯛꯀꯦꯅ꯫ ꯇꯣ, ꯍꯜꯂꯣ ꯕ꯭ꯂꯦꯁꯤ ꯍꯥꯏꯔꯛꯑꯦ꯫ ꯁꯨꯅꯤꯕꯂꯥ ꯍꯥꯏ ꯅꯠꯇ꯭ꯔꯣ? ꯁꯨꯅꯤꯕꯂꯥ ꯀꯔꯥꯝ꯫ ꯕ꯭ꯂꯦꯁꯤ, ꯑꯝꯇ ꯍꯜꯂꯣ ꯑꯝꯇ ꯇꯧꯔꯝꯃꯨ ꯂꯥꯛꯑꯣ꯫ ꯑꯗꯨꯒ ꯑꯃꯨꯛ ꯆꯠꯂꯣ꯫ ꯁꯦ ꯎꯠꯂꯛꯀꯦ, ꯁꯦ ꯕ꯭ꯂꯦꯁꯤ ꯎꯠꯂꯛꯀꯦ꯫ ꯃꯥ ꯁꯣꯝꯗ ꯃꯥꯏ ꯃꯌꯨꯝ ꯁꯥꯔ ꯂꯣꯠꯈ꯭ꯔꯦ꯫ ꯇꯨ ꯕ꯭ꯂꯦꯁꯤ ꯎꯠꯂꯛꯀꯦ꯫ ꯂꯣꯠꯂ ꯂꯩꯔꯦ꯫ ꯃꯥ ꯍꯧꯖꯤꯛ ꯇꯣꯉꯥꯟ ꯆꯥꯈꯤꯗꯣꯔꯦ꯫ ꯌꯨꯝ ꯁꯥꯈ꯭ꯔꯦꯅ ꯇꯣꯉꯥꯟ ꯂꯩꯈꯤꯗꯣꯔꯦ꯫ ꯎꯔꯦ, ꯕ꯭ꯂꯦꯁꯤ ꯃꯁꯛ ꯎꯔꯦ꯫ ꯑꯩꯈꯣꯏ ꯁꯤ ꯃꯩ ꯌꯥꯝ ꯉꯥꯜꯂꯝꯕꯅꯤ, ꯁꯨꯝ ꯃꯝꯊꯈ꯭ꯔꯦ꯫ ꯀꯨꯏꯔꯛꯑꯗꯤ ꯑꯗꯨꯝ ꯃꯝꯊꯔꯛꯄꯅꯤꯗ, ꯑꯍꯥꯟꯕ ꯉꯥꯟꯕꯩ ꯋꯥꯅꯤ꯫ ꯑꯩꯈꯣꯏ ꯇꯥꯃꯣꯅ ꯏꯔꯛꯑꯦ, ꯃꯦꯔꯥꯃꯦꯁ ꯌꯣꯠ ꯌꯥꯗꯦ꯫ ꯍꯣꯏ, ꯇꯥꯃꯣ꯫ ꯍꯥꯏꯗꯤ ꯑꯩꯈꯣꯏꯒꯤꯗꯤ ꯌꯥꯝꯒꯦꯔꯥ ꯌꯥꯝꯃꯣꯏꯔꯥ ꯉꯥꯔꯧ ꯈꯔꯗ ꯑꯣꯏꯔꯁꯨ ꯌꯥꯎꯔꯒ ꯈꯔ ꯆꯥꯕ ꯌꯥꯕꯅꯦ꯫ ꯑꯗꯨꯅ ꯃꯦꯔꯥꯃꯤꯁ ꯉꯥꯛꯇ ꯑꯣꯏꯔꯕꯅꯤꯅ ꯇꯥꯃꯣ ꯆꯨꯝꯃꯦ, ꯆꯥꯕꯗꯤ ꯈꯔ ꯍꯥꯎꯔꯔꯣꯏ꯫ ꯀꯣꯟꯁꯝ ꯗꯣꯂꯔ, ꯑꯦꯟꯁꯥꯡ ꯂꯥꯟꯅꯁꯦ ꯑꯩꯈꯣꯏꯗꯤ ꯂꯐꯨ ꯏꯔꯣꯜꯂꯒ ꯉꯥꯔꯤꯡꯈꯥ ꯀꯥꯡꯍꯧ ꯑꯃꯒ ꯎꯀꯥꯕꯤ ꯑꯇꯥꯎꯕ ꯑꯃꯒ꯫ ꯑꯁ! ꯅꯣꯏꯒꯤꯗꯨꯅ ꯍꯦꯟꯅ ꯆꯥꯅꯤꯡꯉꯦ꯫ ꯃꯩ ꯇꯥꯔꯦ ꯑꯗꯨꯗꯤ꯫ ꯇꯥꯃꯣꯁꯦ ꯃꯦꯔꯥꯃꯦꯁ ꯆꯥ ꯌꯥꯗꯦ ꯍꯥꯏ ꯅꯠꯇ꯭ꯔꯣ? ꯇꯥꯃꯣꯅꯤꯅ ꯃꯦꯔꯥꯃꯦꯁꯅꯤ ꯌꯣꯠ ꯌꯥꯗ꯭ꯔꯦꯕ꯫ ꯑꯩꯗꯤ ꯁꯨꯡꯆꯥ ꯆꯥꯅꯤꯡꯗꯦ ꯃꯦꯔꯥꯃꯦꯁꯁꯦ꯫ ꯃꯤꯅꯗꯤ ꯌꯥꯝ ꯄꯥꯝꯅꯩꯗꯅꯀꯣ ꯎꯁꯣꯞꯇꯒꯁꯦ꯫ ꯑꯩꯗꯤ ꯁꯨꯡꯆꯥ ꯆꯥꯅꯤꯡꯗꯦ ꯃꯦꯔꯥꯃꯦꯁꯁꯦ꯫ ꯉꯥ ꯌꯥꯎꯔꯗꯤ ꯌꯥꯔꯦ ꯑꯩꯒꯤꯗꯤ꯫ ꯑꯗꯒꯤ ꯑꯩꯈꯣꯏ ꯑꯣꯖꯥ ꯀꯦꯅꯦꯗꯤꯒꯤ, "ꯑꯣꯖꯥ, ꯑꯩ 1 ꯋꯤꯛ ꯁꯨꯇꯤ ꯂꯩ, ꯑꯗꯨꯅ ꯏꯔꯝꯗꯝ ꯁꯅꯥ ꯂꯩꯕꯥꯛ ꯃꯅꯤꯄꯨꯔ ꯅꯣꯡ ꯇꯥꯗꯧ ꯃꯥꯜꯂꯦ" ꯍꯥꯏꯌꯦ꯫ ꯀꯩ ꯍꯥꯏꯅꯣ ꯃꯥꯏꯁꯦ? 1 ꯋꯤꯛ ꯁꯨꯇꯤ ꯂꯩ ꯍꯥꯏꯕꯒꯤ꯫ ꯑꯧ꯫ ꯑꯗꯨꯒ ꯅꯨꯅꯨꯕꯤꯒꯤ ꯂꯩꯔꯦ, "ꯇꯨꯅꯤꯡꯈꯣꯛ ꯀꯥꯎꯕꯤꯔꯛꯀꯅꯨꯀꯣ, ꯃꯔꯥ ꯌꯥꯎꯅ ꯍꯌꯦꯡ"꯫ ꯍꯣꯏ, ꯍꯣꯏ, ꯇꯨꯅꯤꯡꯈꯣꯛ ꯄꯣꯔꯛꯀꯅꯤ, ꯀꯥꯎꯔꯣꯏ꯫ ꯕꯥꯁꯀꯦꯠ ꯑꯃ ꯅꯍꯥꯟꯒꯤ ꯑꯗꯨꯃꯥꯏꯅ ꯂꯧꯊꯣꯛꯑꯒꯅꯦ, ꯃꯔꯥꯒ ꯄꯨꯂꯞ ꯄꯣꯔꯛꯇꯣꯏꯅꯦ꯫ ꯀꯩꯅꯣꯅꯦ, ꯃꯃꯥꯡꯗ ꯑꯩꯈꯣꯏ ꯕꯥꯁꯀꯦꯠ ꯑꯅꯤ ꯊꯥꯕꯗ ꯕꯥꯁꯀꯦꯠ ꯑꯃꯗꯤ ꯃꯃꯥꯡꯒꯤꯗ ꯌꯣꯟꯈ꯭ꯔꯕꯅꯦꯕꯀꯣ꯫ ꯑꯗꯨꯒꯤ ꯂꯦꯝꯍꯧꯕ ꯕꯥꯁꯀꯦꯠ ꯑꯃꯗꯣ ꯁꯤꯂꯥꯅ ꯃꯇꯝ ꯈꯔ ꯊꯝꯁꯤꯔꯥ ꯍꯥꯏꯕꯗꯣ, ꯑꯩꯈꯣꯏꯅ ꯅꯧꯅ ꯑꯃꯨꯛ ꯊꯥꯕꯗꯣ ꯈꯔ ꯈꯔ ꯍꯧꯒꯠꯄ ꯍꯧꯔꯛꯀꯗꯧꯔꯦꯕ꯫ ꯑꯗꯨꯗꯨꯅ ꯂꯦꯝꯍꯧꯔꯤꯕ ꯕꯥꯁꯀꯦꯠꯇꯣ ꯍꯌꯦꯡ ꯃꯔꯥꯒ ꯀꯣꯟꯅꯅ ꯂꯣꯏ ꯇꯥꯟꯊꯣꯛꯑꯒ ꯑꯃꯨꯛ ꯄꯦꯀꯦꯠ ꯁꯥꯔ ꯄꯨꯊꯣꯔꯛꯑꯒꯦ꯫ ꯃꯔꯥꯁꯨ ꯃꯅꯥꯁꯨ ꯂꯣꯏ ꯌꯥꯎꯍꯜꯂꯒ꯫ ꯑꯗꯨꯒ ꯉꯥꯉꯣꯝ ꯇꯥꯃꯣꯅ ꯑꯩꯈꯣꯏꯒꯤꯗꯤ ꯉꯥ ꯉꯥꯔꯤ ꯃꯥꯅꯦ꯫ ꯃꯥꯅꯦ꯫ ꯑꯇꯩ ꯌꯥꯎꯗ꯭ꯔꯁꯨ ꯇꯥꯃꯣ, ꯉꯥꯃꯛ ꯌꯥꯎꯗ꯭ꯔꯁꯨ ꯉꯥꯔꯤ ꯃꯇꯠ ꯑꯝꯇ ꯌꯥꯎꯔꯁꯨ ꯈꯤꯇꯪ ꯌꯣꯠꯄ ꯌꯥꯏ꯫ ꯑꯗꯨꯒ ꯁꯨꯅꯤꯕꯂꯥ ꯀꯔꯥꯝ꯫ ꯆꯥꯒꯦꯕ꯫ ꯈꯣꯛꯀꯦ꯫ ꯈꯣꯛꯑꯣ꯫ ꯈꯣꯛꯑꯣ꯫ ꯈꯣꯛꯀꯦ, ꯈꯣꯛꯀꯦ, ꯉꯥꯏꯈꯣ꯫ ꯄꯄꯥꯒꯤꯁꯤ ꯀꯔꯤꯒꯤꯅꯣ ꯂꯥꯏꯚ ꯗꯣꯂꯔ ꯐꯠ ꯂꯥꯎ ꯃꯨꯠꯈ꯭ꯔꯤꯗꯣ?